Hi everyone, welcome back to my channel, Gitanjali Story Time in Manipuri. ꯉꯁꯤꯒꯤ ꯑꯩꯅ ꯂꯤꯖꯗꯣꯏꯕ ꯋꯥꯔꯤꯁꯤꯗꯤ ꯇꯝꯅꯕ, ꯑꯗꯒꯤ ꯍꯣꯟꯇꯤꯡ, ꯄꯦꯔꯥꯅꯣꯔꯃꯦꯜ, ꯑꯀꯤ ꯇꯨꯖꯨꯡꯒꯤ ꯋꯥꯔꯤ ꯈꯔ ꯌꯥꯎꯋꯤ꯫ ꯑꯗꯨꯗꯨꯅ ꯚ꯭ꯌꯨꯋꯔꯒꯤ ꯗꯤꯁꯀ꯭ꯔꯤꯁꯟꯗ ꯌꯦꯡꯕꯤꯌꯨ꯫ ꯍꯥꯏꯗꯤ ꯑꯉꯥꯡꯒꯨꯝꯕ ꯈꯣꯠꯄꯗ, ꯍꯥꯏꯗꯤ ꯈꯔ ꯑꯩꯅ ꯏꯐꯦꯛꯀꯨꯝꯕꯁꯨ ꯈꯔ ꯍꯥꯞꯄꯅꯤ꯫ ꯑꯗꯨꯗꯨꯅ ꯑꯉꯥꯡꯗꯗꯤ ꯌꯦꯡꯍꯟꯅꯤꯡꯗꯦ꯫ ꯑꯗꯨꯅ ꯑꯍꯟ ꯑꯣꯏꯅ ꯇꯥꯕꯤꯔꯣꯀꯣ ꯋꯥꯔꯤꯁꯦ꯫ ꯑꯗꯣ ꯁꯤꯒꯤ ꯋꯥꯔꯤꯁꯦ ꯁ꯭ꯄꯦꯟꯒꯤ ꯃꯗ꯭ꯔꯤꯗ ꯍꯥꯏꯕ ꯂꯝ ꯑꯃꯗ ꯊꯣꯛꯈꯤꯕ ꯊꯧꯗꯣꯛꯀꯤ ꯋꯥꯔꯤꯅꯤ꯫ ꯊꯧꯗꯣꯛ ꯊꯣꯛꯏꯁꯤꯅ ꯅꯨꯄꯤ ꯃꯆꯥ ꯑꯃꯗ ꯊꯣꯛꯄꯗꯒꯤ ꯃꯗꯨꯒꯤ ꯃꯇꯨꯡ ꯏꯟꯅ ꯃꯣꯏꯒꯤ ꯃꯌꯨꯝ, ꯃꯣꯏꯒꯤ ꯏꯃꯨꯡ ꯃꯅꯨꯡꯗꯁꯨ ꯌꯥꯎꯅ ꯊꯣꯛꯇꯣꯏꯅꯤ ꯍꯧꯖꯤꯛꯀꯤ ꯀꯩꯅꯣꯁꯦ, ꯊꯧꯗꯣꯛꯁꯤꯒꯤ ꯑꯥꯐꯇꯔ ꯏꯐꯦꯛꯁꯦ꯫ ꯑꯗꯣ ꯅꯨꯄꯤꯁꯤꯒꯤ ꯃꯃꯤꯡꯁꯤꯅ ꯑꯦꯁꯇꯣꯐꯣꯅꯤꯌꯥ ꯒꯨꯇꯦꯔꯤꯌꯥꯁ ꯂꯥꯖꯥꯔꯤꯑꯣ ꯀꯧꯕ, ꯂꯥꯖꯥꯔꯣ ꯀꯧꯕ ꯆꯍꯤ 18 ꯁꯨꯕ ꯅꯨꯄꯤ ꯃꯆꯥ ꯑꯃꯗ ꯊꯣꯛꯄꯒꯤ ꯋꯥꯔꯤꯅꯤ꯫ ꯃꯃꯥ, ꯃꯣꯏꯒꯤ ꯍꯧꯖꯤꯛꯀꯤ ꯏꯁꯇꯦꯐꯥꯅꯤꯌꯥꯒꯤ ꯃꯃꯥꯁꯤꯅ ꯀꯟꯁꯦꯞꯁꯟ ꯀꯧꯏ, ꯃꯄꯥꯁꯤꯅ ꯃꯦꯛꯁꯤꯃꯣ ꯀꯧꯏ꯫ ꯑꯗꯨꯒ ꯃꯣꯏ ꯃꯆꯤꯟ ꯃꯅꯥꯎꯁꯦ ꯃꯣꯏ ꯄꯨꯂꯞ ꯇꯔꯦꯠ ꯑꯣꯏꯔ ꯃꯥꯜꯂꯦ꯫ ꯇꯔꯦꯠ ꯑꯣꯏꯕꯁꯤꯗ ꯑꯦꯁꯇꯣꯐꯣꯅꯤꯌꯥꯁꯤꯅ ꯌꯥꯝꯅ ꯑꯩꯈꯣꯏꯒꯤ ꯑꯍꯟ ꯑꯣꯏꯕꯒꯤ ꯃꯥꯅ ꯑꯉꯥꯡꯁꯤꯡꯁꯦ ꯌꯦꯡꯁꯤꯟꯕꯤꯕ, ꯂꯧꯕ, ꯃꯥꯅ ꯑꯩꯈꯣꯏꯒꯤ ꯂꯤꯗꯔ ꯍꯥꯏꯇꯥꯔꯦꯅꯦ, ꯀꯤꯌꯔ ꯇꯦꯀꯔꯒꯨꯝꯕ ꯑꯅꯝꯕ ꯑꯣꯏ꯫ ꯃꯃꯥ ꯃꯄꯥꯗꯣ ꯊꯕꯛ ꯆꯠꯄꯅꯤꯅ ꯃꯥꯅ ꯑꯉꯥꯡꯁꯤꯡꯗꯣ ꯂꯣꯏꯅ ꯁꯦꯟꯅꯗꯅ ꯈꯣꯠꯇꯅ, ꯃꯅꯥꯎꯅꯨꯄꯥ ꯃꯅꯥꯎꯅꯨꯄꯤꯁꯤꯡꯗꯣ ꯃꯥꯅ ꯐꯖꯅ ꯁꯦꯟꯅꯕꯤꯗꯅ ꯇꯧꯏ꯫ ꯑꯗꯨꯒ ꯑꯦꯁꯇꯣꯐꯣꯅꯤꯌꯥꯒꯤ ꯃꯕꯨꯕꯣꯛ ꯑꯃ ꯂꯩ꯫ ꯃꯕꯨꯕꯣꯛꯁꯦ ꯑꯩꯈꯣꯏꯒꯤ ꯗꯦꯃꯦꯟꯁꯤꯌꯥ ꯅꯥꯔꯛꯄ, ꯗꯦꯃꯦꯟꯁꯤꯌꯥ ꯍꯥꯏꯗꯤ ꯋꯥꯈꯜ ꯀꯥꯎꯁꯤꯜꯂꯛꯄꯒꯤ ꯑꯅꯥꯕ ꯃꯈꯜ ꯑꯃꯅꯦ꯫ ꯑꯁꯤꯒꯤ ꯑꯅꯥꯕꯁꯤ ꯅꯥꯕꯁꯤꯗ ꯃꯥꯅ ꯍꯥꯟꯅꯗꯒꯤ ꯃꯁꯨꯁꯤꯡꯁꯤꯁꯨ ꯃꯥꯒ ꯌꯥꯝ ꯌꯥꯅꯗꯦ ꯍꯥꯏ, ꯌꯥꯝ ꯈꯠꯅꯩ ꯍꯥꯏ꯫ ꯁ꯭ꯄꯦꯁꯦꯜꯂꯤ ꯀꯩꯅꯣꯒꯁꯨ ꯌꯥꯝ ꯈꯠꯅ ꯃꯥꯜꯂꯦ, ꯑꯦꯁꯇꯥꯐꯣꯅꯤꯌꯥꯁꯤꯒ ꯌꯥꯝ ꯈꯠꯅ ꯃꯥꯜꯂꯦ꯫ ꯑꯗꯨꯗꯨꯅ ꯃꯥꯅ ꯁꯨꯡꯅꯨꯡ ꯅꯨꯡꯁꯤꯗꯅ ꯑꯗꯨꯝ ꯆꯩꯕ ꯈꯣꯠꯄ, ꯋꯥꯈꯜꯒ ꯀꯥꯎꯁꯤꯜꯂꯛꯄꯒꯤ ꯑꯅꯥꯕꯒꯤ ꯅꯥꯔꯛꯄꯅꯦ꯫ ꯑꯗꯒꯤꯗꯤ ꯃꯁꯨꯁꯤꯡꯗꯨꯒ ꯈꯪꯗꯦ, ꯃꯥꯅ ꯌꯥꯝꯅ ꯅꯨꯡꯁꯤꯗꯦꯌꯦ꯫ ꯃꯣꯏꯒꯤ ꯍꯧꯖꯤꯛꯀꯤ ꯃꯥꯒꯤ 1990ꯁꯤꯗ ꯃꯥꯒꯤ ꯒ꯭ꯔꯥꯟꯐꯥꯗꯔꯁꯦ ꯑꯩꯈꯣꯏꯒꯤ ꯁꯤꯗꯧꯕꯒꯤ ꯃꯌꯥꯝꯅ ꯃꯣꯏ ꯍꯣꯁꯄꯤꯇꯥꯜꯗ ꯑꯩꯈꯣꯏꯒꯤ ꯐꯦꯌꯔꯋꯦꯜ ꯒꯨꯗ ꯕꯥꯏ ꯇꯧꯕꯒꯤ ꯂꯥꯛꯄ, ꯑꯩꯈꯣꯏꯒꯤ ꯑꯔꯣꯏꯕ ꯃꯤꯀꯨꯞꯇ ꯎꯅꯕ ꯂꯥꯛꯄꯁꯤꯗ, ꯑꯦꯁꯇꯥꯐꯣꯅꯤꯌꯥꯁꯤꯅ ꯆꯪꯉꯒ ꯃꯥꯅ ꯒꯨꯗ ꯕꯥꯏꯅ ꯃꯕꯨꯕꯣꯛꯁꯤꯗ ꯍꯥꯏꯕꯒꯤ ꯇꯥꯏꯃꯤꯡꯁꯤꯗ ꯃꯕꯨꯕꯣꯛꯁꯤꯅ ꯃꯅꯥꯀꯣꯡꯁꯤꯗ ꯑꯣꯟꯁꯤꯜꯂꯒ, "ꯑꯩꯅ ꯍꯟꯗꯛꯀꯤ ꯃꯄꯣꯛꯇ ꯅꯪꯁꯦ ꯂꯥꯛꯅꯕ ꯉꯝꯗ꯭ꯔꯗꯤ ꯃꯊꯪꯒꯤ ꯃꯄꯣꯛꯇ ꯑꯩꯅ ꯅꯪꯁꯦ ꯂꯥꯛꯅꯅꯦꯅ" ꯑꯗꯨ ꯍꯥꯏꯔꯛꯑꯕ ꯑꯦꯁꯇꯥꯐꯣꯅꯤꯌꯥꯁꯤꯗ꯫ ꯑꯗꯩ ꯑꯦꯁꯇꯥꯐꯣꯅꯤꯌꯥꯁꯤꯅ ꯁꯥꯎꯕꯣꯏ ꯂꯥꯛꯄꯣꯏ ꯃꯥꯁꯨ ꯑꯃꯨꯛ ꯆꯩꯔꯝꯃꯕꯖꯥꯠꯅꯤ, ꯁꯥꯎꯅꯤꯡꯃꯟꯗꯅ꯫ ꯑꯉꯥꯡꯅꯤꯅ ꯃꯥꯁꯨ ꯃꯕꯨꯕꯣꯛꯇꯨꯅ ꯑꯗꯨꯃꯥꯏꯅ ꯁꯤꯔꯝꯗꯥꯏꯗ ꯍꯥꯏꯔꯛꯄꯗꯒꯤ꯫ ꯑꯗꯣ ꯃꯃꯥꯅ ꯈꯥꯝꯗꯣꯛꯇꯅ ꯈꯣꯠꯇꯅ ꯑꯃꯨꯛ ꯇꯧꯔꯦ꯫ ꯃꯃꯥ ꯀꯟꯁꯦꯞꯁꯟꯁꯤꯅ ꯈꯥꯝꯗꯣꯛꯇꯅ ꯈꯣꯠꯇꯅ ꯇꯧꯔꯒ ꯑꯗꯨꯃꯥꯏꯅ ꯇꯧꯔꯒ ꯃꯕꯨꯕꯣꯛꯁꯦ ꯂꯩꯈꯤꯗ꯭ꯔꯦ꯫ ꯃꯕꯨꯕꯣꯛꯁꯦ ꯂꯩꯈꯤꯗꯕꯒꯤ ꯃꯇꯝꯗ ꯃꯣꯏ ꯁꯨꯝ ꯃꯣꯏꯒꯤ ꯃꯌꯨꯝꯗꯣ, ꯃꯣꯏꯒꯤ ꯏꯃꯨꯡ ꯃꯅꯨꯡꯗꯣ ꯕꯦꯛ ꯇꯨ ꯅꯣꯔꯃꯦꯜ ꯑꯣꯏꯔꯦ꯫ ꯑꯗꯨꯗꯨꯒ ꯃꯣꯏꯁꯨ ꯆꯍꯤ ꯈꯔ ꯂꯩꯔꯕ ꯃꯇꯨꯡꯁꯤꯗ, ꯆꯍꯤ 1-2 ꯂꯩꯔꯀꯥꯟꯁꯤꯗ ꯅꯣꯡꯃ ꯎꯏꯖꯤ ꯕꯣꯔꯗ ꯀꯧꯏ, ꯃꯣꯏꯒꯤ ꯍꯣꯂꯤ ꯁ꯭ꯄꯤꯔꯤꯠ ꯁꯥꯟꯅꯅꯕ ꯑꯃ ꯂꯩꯕꯗꯣ, ꯑꯩꯈꯣꯏ ꯁ꯭ꯄꯤꯔꯤꯠꯀ ꯀꯟꯇꯦꯛ ꯇꯧꯅꯔꯒ ꯍꯪꯅꯕ ꯈꯣꯠꯅꯕ ꯑꯗꯨꯒꯤ ꯕꯣꯔꯗꯇꯣ ꯃꯣꯏꯅ ꯀꯩꯅꯣ ꯀꯧꯏꯀꯣ, ꯎꯏꯖꯤ ꯕꯣꯔꯗ ꯀꯧꯏ꯫ ꯑꯗꯨꯒ ꯑꯗꯨꯗ ꯋꯨꯗꯟꯒꯤ ꯑꯍꯣꯕ ꯑꯃ, ꯍꯥꯏꯗꯤ ꯃꯣꯏꯅ ꯃꯈꯨꯠ ꯊꯝꯃꯒ ꯁꯨꯃꯥꯏꯅ ꯆꯦꯟꯕꯗꯨꯅ ꯄ꯭ꯂꯦꯟꯁꯦꯠ ꯀꯧꯏ꯫ ꯑꯗꯣ ꯑꯗꯨꯗꯣ ꯁ꯭ꯀꯨꯜꯗ ꯏꯁꯇꯦꯐꯣꯅꯤꯌꯥꯁꯤꯅ ꯄꯨꯔꯒ ꯂꯥꯛꯄ꯫ ꯃꯥꯒꯤ ꯃꯃꯥꯟꯅꯕꯤ ꯑꯃ ꯂꯩ, ꯃꯃꯥꯟꯅꯕꯤꯒꯤ ꯕꯣꯏꯐ꯭ꯔꯦꯟ ꯑꯃ ꯀꯥꯔ ꯑꯦꯛꯁꯤꯗꯦꯟꯗ ꯁꯤꯈꯤꯕꯖꯥꯠꯅꯤ꯫ ꯁꯤꯕꯁꯤꯗ ꯃꯣꯏ ꯂꯩꯁꯥꯕꯤ ꯃꯆꯥ ꯑꯅꯤ, ꯃꯣꯏ ꯑꯍꯨꯝ ꯃꯔꯤ ꯄꯨꯟꯁꯤꯜꯂꯒ ꯍꯧꯖꯤꯛꯀꯤ ꯅꯨꯄꯥ ꯁꯤꯈꯤꯕ ꯃꯥꯒꯤ ꯕꯣꯏꯐ꯭ꯔꯦꯟꯗꯣ ꯀꯟꯇꯦꯛ ꯇꯧꯁꯦꯅ ꯃꯣꯏꯅ ꯍꯧꯖꯤꯛꯀꯤ ꯀꯩꯅꯣꯁꯦ ꯄꯨꯔ ꯂꯥꯛꯑꯦ꯫ ꯍꯧꯖꯤꯛꯀꯤ ꯎꯏꯖꯤ ꯕꯣꯔꯗꯁꯦ ꯄꯨꯔꯒ ꯃꯤ ꯀꯅꯥꯝꯐꯥꯎ ꯂꯩꯇꯕ ꯑꯩꯈꯣꯏꯒꯤ ꯖꯒꯥ ꯑꯃꯗ ꯆꯪꯉꯒ, ꯑꯆꯤꯛꯄ ꯖꯒꯥ ꯑꯃꯗ ꯆꯪꯉꯒ ꯃꯣꯏ ꯑꯍꯨꯝꯁꯦ ꯐꯝꯃꯒ ꯁꯥꯟꯅꯔꯒ ꯂꯩꯕꯖꯥꯠꯅꯤ꯫ ꯂꯩꯕꯁꯤꯗ ꯃꯣꯏꯅ ꯀ꯭ꯂꯦꯝ ꯇꯧꯕꯁꯦ, ꯑꯍꯥꯟꯕ ꯁ꯭ꯄꯤꯔꯤꯠ ꯑꯃ ꯂꯥꯛꯄꯗꯣ ꯀꯅꯥꯅꯣ ꯍꯪꯕꯗ ꯑꯦꯁꯇꯦꯐꯣꯅꯤꯌꯥꯒꯤ ꯃꯕꯨꯕꯣꯛꯇꯨꯅꯦꯅ ꯍꯥꯏꯔꯛꯑꯦꯅ ꯇꯧꯕꯗꯒꯤ ꯅꯨꯡꯉꯥꯏꯇꯦ, ꯍꯥꯏꯗꯤ ꯑꯣꯏꯔꯣꯏꯗ ꯈꯣꯠꯂꯣꯏꯗ ꯀꯥꯏꯅꯗꯤ ꯇꯧꯅꯈꯤ ꯃꯥꯜꯂꯦ꯫ ꯑꯗꯨ ꯀꯟꯅ ꯁꯥꯟꯅꯔꯤꯉꯥꯏꯁꯤꯗ ꯃꯣꯏꯒꯤ ꯁ꯭ꯀꯨꯜꯒꯤ ꯑꯣꯖꯥ, ꯑꯩꯈꯣꯏꯒꯤ ꯁꯤꯁꯇꯔ, ꯀꯦꯊꯂꯤꯛ ꯁ꯭ꯀꯨꯜꯗ ꯇꯝꯕꯒꯤ ꯁꯤꯁꯇꯔ, ꯃꯣꯏꯒꯤ ꯑꯣꯖꯥ ꯑꯃ ꯂꯩ꯫ ꯑꯣꯖꯥꯁꯤꯅ ꯅꯨꯄꯤꯁꯤꯡꯗꯣ ꯀꯩꯗꯧꯔꯤꯅꯣ ꯈꯣꯠꯂꯤꯅꯣꯅ ꯃꯥꯅ, ꯍꯥꯏꯗꯤ ꯑꯩꯈꯣꯏꯒꯤ ꯁꯣꯟꯕ, ꯋꯥ ꯉꯥꯡꯕ ꯈꯣꯠꯄ ꯇꯥꯕꯗꯒꯤ ꯀꯅꯥꯅꯣꯝ ꯂꯩ ꯃꯥꯜꯂꯦꯅ ꯃꯥꯅ ꯊꯣꯡꯁꯦ ꯍꯥꯡꯇꯣꯛꯑꯒ ꯆꯪꯉꯛꯄꯁꯤꯗ ꯃꯣꯏ ꯑꯍꯨꯝꯁꯦ ꯍꯣꯂꯤ ꯁ꯭ꯄꯤꯔꯤꯠ ꯍꯧꯖꯤꯛꯀꯤ ꯎꯏꯖꯤ ꯕꯣꯔꯗꯁꯦ ꯁꯥꯟꯅꯔꯒ ꯂꯩꯔꯝꯕꯁꯤꯗ ꯃꯥꯁꯦ, ꯃꯥꯗꯤ ꯂꯥꯏꯒꯨꯝꯕ ꯍꯧꯖꯤꯛ ꯃꯣꯏꯗꯗꯤ ꯎꯏꯖꯤ ꯕꯣꯔꯗꯁꯦ ꯑꯩꯈꯣꯏꯒꯤ ꯗꯤꯃꯟꯅ, ꯁ꯭ꯄꯤꯔꯤꯠꯅ, ꯏꯚꯤꯜ ꯁ꯭ꯄꯤꯔꯤꯠꯅ ꯍꯥꯏꯗꯤ ꯄꯣꯖꯦꯁ ꯇꯧꯕ ꯉꯝꯕ, ꯃꯣꯏꯅ ꯍꯥꯏꯗꯤ ꯀꯔꯤ ꯍꯥꯏꯇꯥꯔꯦꯅꯦ, ꯄꯣꯔꯇꯜꯒꯨꯝꯕ ꯑꯗꯨꯒꯨꯝꯕꯅꯦꯅ ꯃꯣꯏꯅ ꯂꯧꯕꯅꯤꯅ ꯃꯥꯅ ꯑꯗꯨꯃꯥꯏꯅ ꯃꯣꯏꯅ ꯑꯍꯨꯝꯗꯨꯅ ꯁꯥꯟꯅꯔꯒ ꯂꯩꯔꯝꯕꯗꯨꯗ ꯃꯥꯁꯤꯅ ꯁꯥꯎꯃꯟꯗꯅ ꯃꯥꯅ ꯕꯣꯔꯗꯁꯦ ꯃꯨꯜꯂꯒ ꯍꯥꯏꯅ ꯂꯪꯕꯖꯥꯠꯅꯤ꯫ ꯂꯪꯕꯁꯤꯗ ꯉꯁꯥꯏꯒꯤ ꯃꯣꯏ ꯑꯍꯨꯝꯁꯤꯅ ꯁꯥꯟꯅꯕꯁꯤꯗ ꯄ꯭ꯂꯦꯟꯁꯦꯠꯇꯣ, ꯍꯥꯏꯗꯤ ꯋꯨꯗꯟꯒꯤ ꯑꯃ ꯀꯔꯚ ꯇꯧꯅꯕꯗꯣ, ꯑꯩꯈꯣꯏ ꯑꯍꯣꯕ ꯂꯩꯕ, ꯑꯩꯈꯣꯏ ꯋꯥꯔꯗꯁ ꯀꯩꯀꯩ ꯎꯅꯕꯗꯣ, ꯑꯗꯨꯗꯣ ꯌꯥꯎꯔꯛꯇꯕꯗꯨꯗ, ꯑꯗꯥꯏꯒꯤ ꯅꯥꯀꯟꯗꯨꯗ ꯒ꯭ꯂꯥꯁ ꯃꯆꯥ ꯑꯃ ꯇꯥ ꯂꯩꯔꯝꯕꯖꯥꯠꯅꯤ꯫ ꯒ꯭ꯂꯥꯁ ꯃꯆꯥꯗꯨꯅ ꯇꯧꯔꯒ ꯃꯣꯏꯅ ꯉꯁꯥꯏ ꯃꯈꯨꯠꯇꯨꯅ ꯊꯝꯃꯒ ꯉꯁꯥꯏ ꯏꯟ ꯁꯥꯟꯅꯕ ꯖꯥꯠꯅꯦ꯫ ꯑꯗꯨꯗ ꯃꯥꯅ, ꯉꯁꯥꯏꯒꯤ ꯑꯣꯖꯥꯗꯨꯅ ꯃꯃꯤꯡꯗꯨꯅ ꯗꯣꯂꯀꯦꯁ ꯀꯧꯋꯦ, ꯁꯤꯁꯇꯔ ꯗꯣꯂꯀꯦꯁ ꯍꯥꯏꯅ꯫ ꯑꯗꯣ ꯃꯥꯅ ꯃꯣꯏꯅ ꯁꯥꯟꯅꯔꯝꯕ ꯎꯕꯗꯨꯗ ꯁꯥꯎꯅꯤꯡꯃꯟꯗꯅ ꯃꯥꯅ ꯕꯣꯔꯗꯇꯨ ꯂꯪꯕꯗꯨꯗ ꯉꯁꯥꯏꯒꯤ ꯒ꯭ꯂꯥꯁꯁꯦ ꯀꯥꯏ ꯃꯥꯜꯂꯦ꯫ ꯀꯥꯏꯕꯁꯤꯗ, ꯑꯀꯥꯏꯕꯁꯤꯗꯒꯤ ꯑꯉꯧꯕ ꯃꯩꯈꯨꯒꯨꯝꯕꯀꯣ, ꯁ꯭ꯃꯣꯛ ꯑꯃ ꯊꯣꯛꯂꯛꯑꯒ ꯑꯦꯁꯇꯥꯐꯣꯅꯤꯌꯥꯒꯤ ꯃꯅꯥꯇꯣꯟꯗ ꯆꯪꯈꯤ ꯍꯥꯏꯕ, ꯍꯥꯏꯗꯤ ꯃꯥꯏ ꯕꯣꯗꯤ ꯃꯅꯨꯡꯗ ꯆꯪꯈꯤꯕꯁꯤꯗ ꯁꯤꯁꯇꯔꯗꯨꯗꯤ ꯍꯦꯛꯇ ꯎꯕꯗꯨꯗ ꯃꯥꯗꯤ ꯇꯦꯔꯤꯐꯥꯏꯠ ꯑꯣꯏꯔꯕ, ꯍꯥꯏꯗꯤ ꯃꯥꯗꯤ, ꯉꯁꯥꯏꯒꯤ ꯃꯥꯗꯤ ꯁ꯭ꯃꯣꯛ ꯆꯪꯈꯤꯕ ꯎꯕꯗꯨꯗ ꯃꯥꯗꯤ ꯍꯦꯛꯇ ꯃꯤꯍꯨꯟꯁꯦ ꯑꯥ ꯌꯧꯈ꯭ꯔꯖꯥꯠꯅꯤ꯫ ꯃꯥꯗꯤ ꯀꯤꯕ ꯑꯃ ꯐꯥꯎꯔꯒ ꯑꯣꯖꯥꯗꯣ ꯅꯨꯃꯤꯠ 2-3 4ꯅꯤ ꯃꯇꯨꯡꯗꯒꯤ ꯑꯗꯨꯝ ꯂꯥꯛꯈꯤꯗ꯭ꯔꯦ ꯍꯥꯏꯌꯦ ꯁ꯭ꯀꯨꯜꯗꯣ, ꯃꯥ ꯇꯣꯛꯈ꯭ꯔꯦ ꯍꯧꯖꯤꯛꯀꯤ ꯁ꯭ꯀꯨꯜꯁꯦ꯫ ꯑꯗꯨꯒ ꯑꯗꯨꯒꯤ ꯅꯨꯃꯤꯠꯁꯦ ꯑꯦꯁꯇꯥꯐꯣꯅꯤꯌꯥꯁꯦ ꯃꯁꯥ ꯅꯨꯡꯉꯥꯏꯇꯦꯅ ꯃꯥꯁꯦ ꯃꯌꯨꯝꯗ ꯍꯜꯂꯛꯄꯖꯥꯠꯅꯤ꯫ ꯍꯜꯂꯛꯑꯒ ꯃꯃꯥꯗ "ꯑꯩ ꯇꯨꯝꯃꯒꯦ, ꯏꯁꯥ ꯌꯥꯝ ꯅꯨꯡꯉꯥꯏꯇꯦ ꯈꯣꯠꯇꯦ"ꯅ ꯇꯧꯔꯒ ꯃꯥꯁꯦ ꯇꯨꯝꯈ꯭ꯔꯦ꯫ ꯇꯨꯝꯈ꯭ꯔꯒ ꯑꯗꯨꯒꯤ ꯁꯨꯝ ꯃꯥꯁꯦ ꯃꯁꯥꯁꯦ ꯑꯗꯨꯝ ꯈꯖꯤꯛ ꯈꯖꯤꯛ ꯅꯨꯡꯉꯥꯏꯇꯦ, ꯇꯨꯝꯕ ꯌꯥꯗꯦ, ꯃꯉꯥꯛꯅꯩ ꯈꯣꯠꯂꯤꯅ ꯃꯃꯥꯗ ꯁꯨꯝ ꯃꯣꯏ ꯐꯦꯃꯤꯂꯤꯁꯤꯗ ꯃꯥꯅ ꯇꯣꯏꯅ ꯁꯨꯝ ꯀꯝꯄ꯭ꯂꯦꯟ ꯇꯧꯕꯖꯥꯠꯅꯤ꯫ ꯑꯗꯣ ꯃꯣꯏ ꯃꯆꯤꯟ ꯃꯅꯥꯎꯁꯤꯡꯁꯤꯅ ꯑꯍꯥꯟꯕꯗꯗꯤ ꯃꯉꯣꯟꯗ ꯆꯦꯟꯖꯒꯨꯝꯕ ꯕꯤꯍꯦꯕꯤꯌꯔꯁꯦ ꯈꯖꯤꯛ ꯈꯖꯤꯛꯇꯤ ꯂꯥꯛꯄꯗꯤ ꯈꯔ ꯈꯔꯗꯤ ꯎꯔꯕꯖꯥꯠꯅꯤ꯫ ꯍꯥꯏꯗꯤ ꯌꯥꯝ ꯁꯥꯎꯒꯟꯕ, ꯋꯥ ꯉꯥꯡꯕꯗ ꯇꯥꯗꯕ, ꯑꯗꯒꯤ ꯑꯣꯟꯁꯤꯜꯂꯒ ꯍꯦꯛꯇ ꯈꯠꯅꯕꯤ, ꯍꯥꯟꯅ ꯇꯧꯔꯝꯗꯕ ꯊꯕꯛ ꯃꯥꯁꯦ ꯈꯔ ꯈꯔ ꯑꯗꯨꯝ ꯇꯧꯔꯛꯑꯦ꯫ ꯇꯧꯔꯛꯑꯒ ꯇꯞ ꯇꯞꯅ ꯃꯥꯁꯦ ꯏꯟꯁꯣꯝꯅꯤꯌꯥ ꯍꯥꯏꯅ ꯇꯨꯝꯕ ꯌꯥꯗꯕꯒꯤ ꯂꯥꯏꯅꯥ ꯑꯃ ꯅꯥꯔꯛꯑꯦ꯫ ꯍꯞꯇꯥ 1-2 ꯁꯨꯔꯛꯄꯁꯤꯗ ꯅꯥꯔꯛꯄꯗꯒꯤ ꯃꯥꯅ ꯀꯩꯒꯤꯅꯣ ꯇꯨꯝ ꯌꯥꯗ꯭ꯔꯤꯁꯤꯅ, ꯃꯥꯅ ꯇꯨꯝꯕꯒ ꯍꯦꯛꯇ ꯃꯉꯥꯛꯅꯕ ꯃꯥꯁꯦ꯫ ꯑꯩꯈꯣꯏꯒꯤ ꯑꯃꯨꯕ, ꯑꯩꯈꯣꯏꯒꯤ ꯀ꯭ꯂꯣꯛ ꯂꯤꯠꯄ ꯐꯤ ꯑꯃꯨꯕꯅ ꯀꯨꯞꯁꯟꯕ ꯐꯤꯒꯔ ꯑꯃꯅ, ꯑꯃꯨꯕ ꯐꯤꯒꯔ ꯑꯃꯅ ꯃꯥꯒꯤ ꯀꯥꯁꯤꯗ ꯂꯦꯞꯄꯒ, ꯀꯥꯆꯤꯟꯗ ꯂꯦꯞꯄꯒ ꯂꯩꯔꯒ ꯃꯉꯣꯟꯁꯤꯗ "ꯆꯠꯁꯤꯜꯂꯛꯑꯣ, ꯑꯩꯒ ꯆꯠꯁꯤꯜꯂꯛꯑꯣ"ꯅ ꯍꯦꯛꯇ ꯇꯧꯕꯒꯤ ꯃꯥꯁꯦ ꯇꯨꯝꯕ ꯍꯦꯛꯇ ꯃꯉꯥꯛꯅꯔꯒ ꯇꯨꯝ ꯌꯥꯗ ꯍꯧꯒꯠꯂꯛꯄ꯫ ꯑꯗꯒꯤ ꯏꯟꯁꯣꯝꯅꯤꯌꯥꯁꯦ ꯍꯦꯟꯃꯜꯂꯛꯇꯅ ꯃꯥꯁꯦ ꯇꯨꯝꯕꯗꯣ ꯌꯥꯁꯜꯂꯛꯇ꯭ꯔꯕꯅꯤꯅ, ꯕ꯭ꯔꯦꯟꯗꯨꯅ ꯀꯩꯅꯣ ꯇꯧꯕ ꯉꯝꯃꯛꯇ꯭ꯔꯕꯅꯤ, ꯄꯨꯕ ꯉꯝꯃꯛꯇ꯭ꯔꯕꯅꯤꯅ ꯍꯦꯂꯨꯁꯤꯅꯦꯠ ꯇꯧꯕ ꯍꯧꯔꯛꯑꯕ꯫ ꯍꯦꯂꯨꯁꯤꯅꯦꯠ ꯇꯧꯕ ꯍꯥꯏꯁꯤꯅ ꯑꯩꯈꯣꯏꯒꯤ ꯃꯃꯤꯠꯇ ꯀꯩꯀꯩ ꯎꯔꯛꯄ, ꯑꯩꯈꯣꯏꯒꯤ ꯑꯃꯨ ꯑꯔꯥ, ꯚꯨꯠ ꯄ꯭ꯔꯦꯠ ꯀꯩꯀꯩ ꯎꯕ ꯃꯥꯁꯦ ꯍꯧꯔꯛꯑꯦ꯫ ꯍꯧꯔꯛꯑꯒ ꯃꯃꯥꯁꯤꯗ ꯍꯥꯏꯕꯗꯤ, "ꯑꯩꯁꯦ ꯇꯨꯝꯕ ꯁꯨꯡꯌꯥ ꯌꯥꯗ꯭ꯔꯦ, ꯑꯩꯅ ꯍꯦꯛ ꯇꯨꯝꯃꯒꯅ ꯁꯨꯃꯥꯏꯅ ꯀꯥꯁꯤꯗ ꯑꯃꯨꯕ ꯑꯃ ꯂꯩ ꯈꯣꯠꯂꯤ, ꯑꯩꯕꯨ ꯆꯠꯁꯤꯜꯂꯥꯎ ꯍꯥꯏ ꯈꯣꯠꯂꯦꯅ" ꯇꯧꯔꯦ꯫ ꯇꯧꯔꯒ ꯃꯥꯁꯦ ꯊꯥ 1 ꯐꯥꯖꯤꯜꯂꯛꯄꯁꯤꯗ ꯃꯆꯤꯟ ꯃꯅꯥꯎꯁꯤꯡꯁꯤꯒ ꯍꯦꯛꯇ ꯈꯠꯅꯕꯤ, ꯍꯦꯛꯇ ꯆꯣꯡꯁꯤꯜꯂꯒ ꯍꯦꯛꯇ ꯃꯥꯅ ꯍꯦꯛꯇ ꯈꯣꯡꯗꯅ ꯉꯪꯉꯒ ꯑꯩꯈꯣꯏꯒꯤ ꯃꯥꯒꯤ ꯕꯤꯍꯦꯕꯤꯌꯔꯁꯤ ꯄꯨꯔꯥ ꯆꯦꯟꯖ ꯇꯧꯈ꯭ꯔꯦꯕ ꯏꯁꯇꯣꯐꯥꯅꯤꯌꯥꯁꯦ꯫ ꯃꯃꯥꯒꯁꯦ, ꯃꯃꯥꯅꯒ ꯋꯥ ꯑꯃ ꯉꯥꯡꯕꯁꯦ ꯃꯥꯅꯒ ꯍꯦꯛꯇ ꯑꯣꯟꯁꯤꯜꯂꯒ ꯃꯃꯥꯁꯤꯗ ꯍꯦꯛꯇ ꯕꯥꯔꯛ ꯇꯧꯕ ꯍꯥꯏꯇꯥꯔꯦ, ꯍꯦꯛꯇ ꯈꯣꯡꯗꯅ ꯂꯥꯎꯗꯅ ꯃꯥꯅ ꯑꯗꯨꯒꯨꯝꯕ ꯇꯧꯕ ꯍꯧꯔꯛꯑꯦ ꯃꯥꯁꯦ꯫ ꯍꯦꯛ ꯇꯨꯝꯊꯕꯒꯗꯅ ꯃꯥꯅ ꯇꯧꯔꯤꯁꯦ ꯑꯩꯈꯣꯏꯒꯤ ꯃꯤꯑꯣꯏꯕꯗꯤ ꯑꯣꯏꯔꯒ ꯃꯃꯥꯏ ꯌꯥꯎꯗꯕ, ꯃꯃꯤꯠ ꯈꯤꯇꯪꯈꯛ ꯄꯥꯟꯕ ꯑꯃꯨꯕ ꯑꯃꯅ ꯃꯥꯁꯦ ꯍꯦꯛꯇ ꯃꯈꯨꯠ ꯄꯥꯏꯔꯒ ꯆꯤꯡꯉꯤ ꯈꯣꯠꯂꯤꯅ ꯑꯗꯨꯒꯨꯝꯕꯗꯣ ꯇꯣꯏꯅ ꯃꯥꯁꯦ ꯁꯨꯝ ꯇꯧꯕꯗꯒꯤ ꯃꯁꯥꯁꯦ ꯁꯣꯛꯆꯤꯜꯂꯛꯑꯦ꯫ ꯃꯥꯁꯦ ꯁꯣꯛꯆꯤꯜꯂꯛꯄꯗꯒꯤ ꯅꯣꯡꯃꯗꯤ ꯃꯥꯅ ꯍꯦꯛꯇ ꯃꯅꯥꯎꯅꯨꯄꯤꯁꯤꯗ ꯆꯣꯡꯁꯤꯜꯂꯒ ꯍꯦꯛꯇ ꯉꯪꯉꯒ ꯃꯥꯅ ꯍꯦꯛꯇ ꯈꯣꯡꯉꯒ ꯍꯦꯛꯇ ꯃꯥꯒꯤ ꯃꯥꯁꯦ ꯅꯠꯇꯕ ꯑꯇꯣꯞꯄ ꯕꯤꯍꯦꯕꯤꯌꯔ ꯑꯃ, ꯃꯤ ꯑꯃ ꯑꯣꯜꯂꯒ ꯇꯧꯕꯁꯤꯗꯩꯗ ꯃꯃꯥꯍꯣꯏꯁꯤꯅ ꯈꯥꯝꯗꯣꯛꯄꯁꯤꯗ ꯃꯥꯁꯦ ꯆꯞ ꯇꯤꯡꯈ꯭ꯔꯒ ꯃꯥꯁꯦ ꯁꯥꯔꯩ ꯍꯧꯕ, ꯑꯩꯈꯣꯏꯒꯤ ꯁꯤꯖꯔꯒꯨꯝꯕ, ꯀꯟꯚꯜꯖꯟꯒꯨꯝꯕ, ꯑꯩꯈꯣꯏꯒꯤ ꯀꯟꯚꯜꯁ ꯇꯧꯕ ꯍꯧꯔꯦ꯫ ꯁꯤꯖꯔꯒꯨꯝꯕ ꯇꯧꯔꯒ ꯃꯥꯁꯦ ꯃꯁꯥꯁꯦ ꯁꯥꯔꯩ ꯍꯧꯔꯒ ꯅꯤꯛꯄꯁꯤꯗ ꯃꯣꯏꯅ ꯄꯥꯈꯠꯃꯟꯗꯅ ꯗꯣꯛꯇꯔꯗ ꯄꯨꯔꯦ꯫ ꯗꯣꯛꯇꯔꯗ ꯄꯨꯔꯒ ꯃꯣꯏꯁꯤꯅ ꯗꯣꯛꯇꯔꯁꯤꯗ ꯍꯥꯏꯔꯦ, "ꯁꯨꯃꯥꯏ ꯁꯨꯃꯥꯏꯅ ꯇꯧꯋꯦ, ꯃꯥ ꯇꯨꯝꯕ ꯌꯥꯗ꯭ꯔꯦ, ꯏꯟꯁꯣꯝꯅꯤꯌꯥ ꯅꯥꯏ ꯈꯣꯠꯂꯦ"꯫ ꯑꯗꯨꯃꯥꯏꯅ ꯇꯧꯕꯁꯦ ꯗꯣꯛꯇꯔꯁꯤꯅ ꯌꯦꯡꯕꯁꯤꯗ ꯃꯥꯒꯤ ꯑꯅꯥꯕꯁꯦ ꯀꯔꯤꯅꯣꯁꯦ ꯃꯣꯏꯁꯦ ꯈꯪꯗ꯭ꯔꯦꯕ ꯗꯣꯛꯇꯔꯁꯦ꯫ ꯈꯪꯗꯕꯗꯒꯤ ꯃꯥꯅ, "ꯐꯔꯦ, ꯃꯥ ꯇꯨꯝ ꯌꯥꯗꯕꯒꯤ ꯅꯥꯕꯅꯤꯅ ꯏꯟꯁꯣꯝꯅꯤꯌꯥꯒꯤ ꯍꯤꯗꯥꯛ ꯑꯣꯏꯅ ꯄꯤꯔꯁꯦꯅ" ꯍꯥꯏꯔꯒ ꯏꯟꯁꯣꯝꯅꯤꯌꯥ ꯍꯤꯗꯥꯛꯁꯦ ꯄꯤꯔꯒ ꯂꯥꯛꯄꯁꯦ, ꯍꯦꯛ ꯃꯥꯅ ꯍꯤꯗꯥꯛꯇꯣ ꯆꯥꯔ ꯇꯨꯝꯕꯒꯅ ꯍꯦꯛꯇ ꯃꯪꯉꯥꯛꯅꯕ, ꯑꯗꯨꯒꯨꯃꯥꯏꯅ, ꯑꯗꯒꯤꯗꯤ ꯁꯔꯩ ꯍꯧꯕ, ꯑꯗꯨꯃꯥꯏꯅ ꯑꯗꯨꯝ ꯇꯧꯕ ꯍꯧꯔꯖꯥꯠꯅꯤ ꯃꯥꯁꯦ꯫ ꯇꯧꯕꯗꯒꯤ ꯃꯃꯥꯁꯤꯡꯁꯤꯅ, ꯃꯃꯥꯒ ꯃꯄꯥꯒꯁꯤꯅ ꯗꯣꯛꯇꯔ ꯑꯃꯗꯩꯅ ꯗꯣꯛꯇꯔ ꯑꯃꯗ ꯑꯃꯨꯛ ꯌꯦꯡ, ꯗꯣꯛꯇꯔ ꯑꯃꯗꯩꯅ ꯑꯃꯗ ꯑꯃꯨꯛ ꯌꯦꯡ, ꯗꯣꯛꯇꯔꯁꯦ ꯄꯨ ꯄꯨꯗꯅ ꯑꯗꯨꯝ ꯃꯣꯏꯒꯤ ꯄꯨꯟꯁꯤꯁꯦ ꯗꯣꯛꯇꯔꯁꯦ ꯀꯣꯏꯆꯠ ꯆꯠ ꯂꯩꯔꯖꯥꯠꯅꯤ ꯊꯥ 3-4ꯁꯦ꯫ ꯆꯠꯂꯒ ꯀꯩꯅꯣꯒꯤ, ꯏꯁꯇꯣꯐꯥꯅꯤꯌꯥꯒꯤ ꯀꯩꯅꯣꯁꯤꯗꯤ, ꯃꯥꯒꯤ ꯑꯅꯥꯕꯁꯤꯗꯤ, ꯉꯁꯥꯏꯒꯤ ꯃꯥꯒꯤ ꯀꯟꯗꯤꯁꯟꯁꯦ ꯅꯣꯡꯃ ꯅꯣꯡꯃꯒꯤ ꯑꯗꯨꯝ ꯍꯦꯟꯖꯜꯂꯛꯑꯦꯕ, ꯁꯣꯊꯔꯛꯄ, ꯃꯥꯒꯤ ꯋꯔꯁ ꯑꯣꯏꯕ ꯍꯦꯟꯖꯜꯂꯛꯑꯦ ꯃꯥꯒꯤ ꯀꯟꯗꯤꯁꯟꯁꯦ꯫ ꯃꯣꯏꯁꯤꯁꯨ, ꯃꯃꯥ ꯃꯄꯥꯁꯤꯁꯨ ꯇꯧꯐꯝ ꯑꯃ ꯈꯪꯗ꯭ꯔꯦ, ꯗꯣꯛꯇꯔꯁꯤꯁꯨ ꯌꯦꯡꯐꯝ ꯈꯪꯗꯕꯅꯤꯅ, ꯃꯥꯅ ꯅꯥꯔꯤꯁꯦ ꯁꯤꯖꯔꯒꯤ ꯍꯤꯗꯥꯛ ꯂꯩꯇꯕꯅꯤꯅ ꯏꯟꯁꯣꯝꯅꯤꯌꯥꯒꯤꯗꯣ ꯄꯤꯔꯁꯨ ꯃꯥꯅ ꯇꯨꯝꯗꯕꯤꯗ ꯍꯦꯟꯅ ꯃꯉꯣꯟꯗ ꯍꯦꯟꯅ ꯍꯤꯗꯥꯛꯇꯣ ꯆꯥꯔꯒ ꯍꯦꯟꯅ ꯁꯔꯩ ꯍꯧꯕꯁꯦ, ꯃꯥꯒꯤ ꯀꯩꯅꯣ ꯇꯧꯕꯁꯦ, ꯁꯔꯩ ꯍꯧꯗꯅ ꯅꯤꯛꯇꯅ ꯃꯁꯥꯒꯁꯦ ꯆꯞ ꯇꯤꯡꯊꯣꯛꯄꯤ, ꯀꯟꯚꯜꯁ ꯇꯧꯕꯁꯦ ꯍꯦꯟꯖꯜꯂꯛꯑꯕꯖꯥꯠꯅꯤ꯫ ꯑꯗꯨꯝ ꯍꯤꯗꯥꯛ ꯆꯥ ꯆꯥꯅ ꯌꯥꯗ꯭ꯔꯕ ꯃꯣꯏ꯫ ꯅꯣꯡꯃꯗꯤ ꯃꯥꯏ ꯃꯅꯥꯎꯅꯨꯄꯤꯒ ꯇꯨꯃꯤꯟꯅꯔꯤꯉꯩꯁꯤꯗ ꯃꯅꯥꯎꯅꯨꯄꯤꯁꯤꯅ ꯀꯩꯅꯣ, ꯂꯦꯡꯕ ꯃꯈꯣꯟ ꯑꯃ ꯇꯥꯏ ꯈꯣꯠꯂꯦꯅ ꯃꯅꯥꯎꯅꯨꯄꯤꯁꯤꯅ ꯑꯣꯟꯊꯣꯛꯑꯒ ꯌꯦꯡꯕꯁꯤꯗ ꯑꯦꯁꯇꯣꯐꯣꯅꯤꯌꯥꯁꯦ ꯃꯥꯏ ꯕꯦꯗꯇꯒꯤ ꯍꯥꯏꯅ ꯇꯧꯔꯒ ꯄꯥꯏꯈꯠꯂꯒ ꯂꯩꯔꯝꯕꯖꯥꯠꯅꯤ꯫ ꯄꯥꯏꯈꯠ ꯂꯩꯔꯝꯕꯗꯒꯤ ꯃꯥꯁꯤꯅ ꯈꯪꯉꯒ ꯃꯩꯁꯦ ꯊꯥꯜꯂꯒ ꯃꯃꯥꯁꯦ ꯂꯥꯎꯔ ꯀꯧꯕꯁꯤꯗ ꯃꯥꯁꯦ ꯐꯃꯨꯡꯗ ꯗꯧ ꯇꯥꯔꯛꯑꯦꯌꯦ꯫ ꯇꯥꯔꯛꯑꯒ ꯃꯥ ꯍꯧꯒꯠꯂꯛꯑꯒ ꯀꯩꯅꯣꯅꯦꯅ ꯃꯥꯁꯨ ꯒ꯭ꯌꯥꯟ ꯑꯃ ꯇꯥꯗ꯭ꯔꯕ꯫ ꯑꯗꯨꯗꯨꯒ ꯁꯔꯩ ꯑꯃꯨꯛ ꯃꯥꯒꯤ ꯍꯧꯕꯤꯁꯦ ꯑꯃꯨꯛ ꯁꯤꯖꯔꯁꯦ ꯑꯃꯨꯛ ꯇꯧꯕ ꯍꯧꯔꯛꯑꯕꯖꯥꯠꯅꯤ꯫ ꯃꯃꯥꯁꯤꯗ ꯀꯩꯗꯧꯔꯒꯦꯅ ꯆꯦꯟꯖꯜꯂꯛꯑꯦ꯫ ꯃꯅꯥꯎꯅꯨꯄꯤꯁꯤꯅ ꯃꯥꯔꯤꯌꯥ ꯅꯦꯂꯥ ꯀꯧꯏ꯫ ꯃꯥꯁꯤꯅ ꯃꯆꯦꯁꯦ ꯄꯥꯏꯈꯠꯄ ꯎꯕꯗꯣ ꯃꯃꯥꯁꯦ ꯀꯧꯔꯦ꯫ ꯃꯃꯥꯁꯦ ꯆꯪꯉꯛꯄ ꯃꯇꯝꯁꯤꯗꯗꯤ ꯍꯦꯛꯇ ꯑꯃꯗꯣ ꯁꯔꯩ ꯍꯧꯔꯒ ꯂꯩꯔꯝꯃꯦ꯫ ꯑꯗꯩ ꯃꯃꯥꯁꯦ ꯈꯪꯗꯗꯅ ꯃꯥꯅ "ꯍꯧꯒꯠꯂꯣ, ꯍꯧꯒꯠꯂꯣ, ꯅꯪ ꯑꯦꯁꯇꯦꯐꯥꯅꯤꯌꯥ ꯍꯧꯒꯠꯂꯣꯅ" ꯀꯟꯁꯦꯞꯁꯟꯁꯤꯅ ꯍꯧꯗꯣꯛꯑꯦ꯫ ꯃꯃꯥꯁꯤꯅ "ꯍꯧꯒꯠꯂꯣ, ꯀꯩꯗꯧꯔꯦ, ꯀꯩꯗꯧꯔꯒꯦꯅ?" ꯑꯗꯩ ꯃꯥꯁꯦ ꯄꯥꯛ ꯍꯧꯒꯠꯂꯀꯥꯟꯁꯤꯗ ꯍꯦꯛꯇ ꯃꯃꯥꯁꯤꯗ "ꯁꯁ" ꯀꯥꯏꯅꯒ ꯇꯧꯕꯤ꯫ ꯑꯗꯒꯤ ꯀꯩꯅꯣꯝꯇ ꯃꯥꯒꯤ, ꯃꯥ ꯅꯠꯇꯕ ꯃꯔꯣꯟ ꯑꯇꯣꯞꯄ ꯑꯃ ꯍꯦꯛꯇ ꯉꯥꯡꯉꯛꯑꯕꯖꯥꯠꯅꯤ꯫ ꯑꯩꯈꯣꯏꯒꯤ ꯃꯔꯣꯟ, ꯈꯪꯗꯕ ꯃꯔꯣꯟ ꯑꯃ ꯉꯥꯡꯈ꯭ꯔꯒ ꯃꯥꯁꯤꯅ ꯆꯞ ꯂꯦꯞꯈ꯭ꯔꯒ ꯑꯩꯈꯣꯏꯒꯤ ꯃꯤꯇ꯭ꯔꯪ ꯑꯃ ꯇꯥꯎꯔ ꯂꯩ, ꯃꯥꯁꯦ ꯇ꯭ꯔꯪ ꯑꯃ ꯇꯥꯎꯔ ꯂꯩꯈ꯭ꯔꯕ꯫ ꯇꯥꯎꯔ ꯂꯩꯕꯗꯒꯤ ꯃꯃꯥꯁꯤꯅ ꯍꯧꯗꯣꯛꯑꯦ, "ꯑꯦꯁꯇꯦꯐꯥꯅꯤꯌꯥ, ꯅꯪꯕꯨ ꯍꯧꯒꯠꯂꯣ, ꯀꯩꯗꯧꯔꯒꯦ? ꯍꯧꯒꯠꯂꯣ, ꯍꯧꯒꯠꯂꯣ, ꯍꯧꯒꯠꯂꯣꯅ" ꯇꯧꯔꯒ ꯃꯥꯁꯤ ꯃꯤꯅꯤꯠ 10, 15 ꯃꯇꯨꯡꯁꯤꯗ ꯒ꯭ꯌꯥꯟ ꯇꯥꯔꯛꯑꯦ꯫ ꯒ꯭ꯌꯥꯟ ꯇꯥꯔꯛꯑꯀꯥꯟꯁꯤꯗ, "ꯀꯩꯗꯧꯔꯒꯦ? ꯅꯪ ꯀꯩꯗꯧꯔꯒꯦ? ꯀꯩꯗꯧꯔꯒꯦꯅ?" ꯇꯧꯔꯒ ꯃꯥꯅ, "ꯑꯩꯁꯦ ꯀꯣꯔꯤꯗꯣꯔ ꯑꯁꯥꯡꯕ ꯑꯃꯝꯕ ꯑꯃꯗ ꯆꯠꯂꯦ꯫ ꯆꯠꯂꯒ ꯑꯃꯨꯕ ꯍꯧꯖꯤꯛꯀꯤ ꯃꯣꯏꯅ ꯀ꯭ꯂꯣꯛ ꯂꯤꯠꯄ ꯐꯤꯒꯔꯁꯤꯅ ꯃꯥꯁꯦ ꯃꯥꯏ ꯃꯈꯨꯠꯁꯦ ꯁꯝꯃꯒ ꯃꯣꯏꯒ ꯆꯠꯂꯁꯤ ꯂꯥꯎ ꯍꯥꯏꯅ ꯆꯠꯂꯤꯅꯦꯅ ꯇꯧꯔꯝꯃꯦꯅ" ꯑꯗꯨꯃꯥꯏꯅ ꯍꯥꯏꯔꯛꯑꯕ꯫ ꯍꯥꯏꯕꯗꯒꯤ ꯃꯥꯁꯦ ꯀꯟꯗꯤꯁꯟꯗꯣ ꯍꯦꯟꯖꯜꯂꯛꯑꯦ꯫ ꯃꯥꯁꯦ ꯑꯗꯨ ꯃꯇꯨꯡꯗꯒꯤ ꯃꯁꯥ ꯇꯨꯝꯗꯕꯅꯦ, ꯆꯥꯕꯗꯕꯅꯦ, ꯁꯔꯩ ꯃꯌꯥꯝ ꯍꯧꯕꯒꯤ ꯁꯤꯖꯔ ꯃꯌꯥꯝ ꯃꯔꯛꯇ ꯃꯥꯒꯤ ꯕꯣꯗꯤꯁꯦ ꯐꯤꯖꯤꯀꯦꯂꯤ ꯃꯥꯁꯦ ꯌꯥꯝꯅ ꯋꯤꯛ ꯑꯣꯏꯔꯦ꯫ ꯍꯥꯏꯕꯗꯤ ꯃꯥꯁꯦ ꯌꯥꯝꯅ ꯃꯁꯥꯁꯦ ꯁꯣꯟꯊꯔꯦ꯫ ꯁꯣꯟꯊꯔꯒ ꯃꯃꯥꯁꯤꯗ ꯃꯥꯅ ꯍꯥꯏꯕꯖꯥꯠꯅꯤ, "ꯏꯃꯥ, ꯑꯩꯁꯦ ꯅꯣꯏ ꯃꯌꯥꯝꯗꯒꯤ ꯑꯩꯅ ꯍꯥꯟꯅ ꯁꯤꯗꯧ ꯃꯥꯜꯂꯦ꯫ ꯑꯁꯤ ꯑꯩꯒꯤ ꯂꯥꯏꯕꯛꯇ ꯇꯝꯃꯝꯃꯕꯅꯤ꯫ ꯑꯩꯅ ꯁꯤꯕ ꯃꯇꯝꯗ ꯃꯄꯥꯒꯤ ꯐꯣꯇꯣꯒ ꯃꯥꯒꯤ ꯄ꯭ꯔꯣꯇꯦꯛꯁꯟ ꯑꯣꯏꯅꯕ, ꯑꯥꯐꯇꯔ ꯂꯥꯏꯐꯇ ꯃꯥꯒꯤ ꯄ꯭ꯔꯣꯇꯦꯛꯁꯟ ꯑꯣꯏꯅꯕ ꯃꯗꯨꯗꯣ ꯍꯥꯞꯄꯤꯌꯨ, ꯃꯥꯒꯤ ꯀꯨꯗ ꯃꯣꯏꯅ ꯐꯨꯝꯕꯅꯤꯅ ꯍꯥꯞꯄꯤꯌꯨ ꯈꯣꯠꯂꯨꯅ" ꯑꯗꯨꯃꯥꯏꯅꯁꯨ ꯍꯥꯏꯔꯝꯃꯦ ꯀꯩꯅꯣꯁꯤꯅ, ꯑꯦꯁꯇꯦꯐꯥꯅꯤꯌꯥꯁꯤꯅ ꯃꯃꯥꯗ꯫ ꯑꯥꯒꯁꯀꯤ 1991ꯁꯤꯗ ꯑꯦꯁꯇꯦꯐꯥꯅꯤꯌꯥꯁꯦ ꯃꯅꯥꯎꯅꯨꯄꯤ ꯍꯧꯖꯤꯛꯀꯤ ꯑꯇꯣꯝꯕꯤꯗ ꯑꯃꯨꯛ ꯇꯝꯅ ꯃꯥꯅ ꯍꯦꯛꯇ ꯑꯣꯟꯁꯤꯜꯂ ꯃꯅꯥꯎꯅꯨꯄꯤꯁꯦ ꯃꯁꯝꯒ ꯐꯣꯏꯗꯅ ꯐꯨꯕꯖꯥꯠꯅꯤ꯫ ꯐꯨꯕꯁꯤꯗ ꯃꯣꯏꯅ ꯍꯦꯛ "ꯉꯥꯏꯈꯣ, ꯉꯥꯏꯈꯣ"ꯅ ꯈꯥꯝꯕꯁꯤꯗ ꯍꯦꯛꯇ ꯃꯥꯁꯦ ꯉꯁꯥꯏꯒꯤ ꯁꯤꯖꯔꯁꯦ ꯍꯧꯔꯒ ꯅꯤꯛꯑꯒ ꯍꯟꯗꯛꯀꯤꯁꯤꯗꯗꯤ ꯃꯁꯥꯁꯦ ꯆꯞ ꯇꯤꯡꯈ꯭ꯔꯦꯌꯦ꯫ ꯇꯤꯡꯈ꯭ꯔꯒ ꯃꯃꯤꯠ ꯃꯥꯡꯁꯦ ꯉꯣꯔꯣꯡ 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 ꯑꯣꯟꯈꯠꯂꯒ ꯃꯆꯤꯟꯗꯒꯤ ꯀꯣꯡꯒꯣꯟꯒ ꯄꯤ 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 ꯀꯥꯔꯖꯥꯠꯅꯤ ꯃꯥꯁꯦ꯫ ꯀꯥꯔꯒ ꯋꯥꯟꯊꯈ꯭ꯔꯕ, ꯒ꯭ꯌꯥꯟ ꯃꯥꯡꯈ꯭ꯔꯕ꯫ ꯒ꯭ꯌꯥꯟ ꯃꯥꯡꯕꯗꯒꯤ ꯃꯣꯏꯅ ꯗꯣꯛꯇꯔꯗ ꯈꯨꯗꯛꯇ ꯄꯨꯈꯠꯂꯦ꯫ ꯃꯃꯥ ꯃꯄꯥꯁꯦ ꯗꯣꯛꯇꯔꯁꯤꯗ ꯈꯨꯗꯛꯇ ꯄꯨꯈꯠꯂꯀꯥꯟꯗ ꯗꯣꯛꯇꯔꯗ ꯉꯥꯏꯍꯥꯛ ꯂꯥꯏꯌꯦꯡꯉꯝꯃꯒ ꯃꯥꯁꯦ ꯅꯨꯃꯤꯠꯇꯨꯒꯤ ꯅꯨꯡꯗꯥꯡꯗꯨꯗ ꯁꯤꯔꯦ꯫ ꯏꯁꯇꯦꯐꯥꯅꯤꯌꯥꯁꯦ ꯃꯥꯁꯦ ꯁꯤꯔꯒ ꯃꯣꯏꯅ ꯗꯣꯛꯇꯔꯒꯤ ꯔꯤꯄꯣꯔꯠꯇ ꯑꯦꯛꯁꯄ꯭ꯂꯦꯟ, ꯃꯣꯏꯅ ꯑꯣꯇꯣꯞꯁꯤ ꯇꯧꯔꯀꯥꯟꯁꯤꯗ ꯑꯦꯛꯁꯄ꯭ꯂꯦꯟ ꯇꯧꯕ ꯉꯝꯗ꯭ꯔꯦ꯫ ꯃꯥꯒꯤ ꯑꯅꯥꯕꯁꯦ ꯀꯔꯤ, ꯃꯥꯒꯤ ꯀꯣꯖ ꯑꯣꯐ ꯗꯦꯠꯁꯦ ꯀꯔꯤꯅꯣꯁꯦ ꯉꯝꯗꯔꯦ ꯃꯣꯏꯅ ꯔꯨꯜ ꯇꯧꯕ꯫ ꯑꯗ ꯎꯄꯥꯏ ꯂꯩꯇꯗꯅ ꯗꯣꯛꯇꯔꯗꯨꯅ ꯏꯔꯝꯕꯁꯦ ꯁꯗꯟ ꯑꯦꯟ ꯁꯁꯄꯤꯁꯤꯌꯁ ꯗꯦꯠ ꯑꯅ ꯍꯥꯏꯔꯒ ꯃꯣꯏꯒꯤ ꯔꯤꯄꯣꯔꯠꯇꯨ ꯑꯣꯏꯅ ꯏꯔ ꯄꯤꯔꯛꯑꯕ꯫ ꯄꯤꯔꯛꯑꯦ, ꯄꯤꯔꯛꯑꯒ ꯑꯦꯁꯇꯐꯣꯅꯤꯌꯥꯁꯦ ꯃꯣꯏꯒꯤ ꯃꯥꯒꯤ ꯃꯊꯧ ꯃꯉꯝ ꯄꯥꯡꯊꯣꯛꯇꯅ ꯇꯧꯕ꯫ ꯑꯦꯁꯇꯐꯣꯅꯤꯌꯥꯁꯤꯅ ꯍꯦꯛ ꯁꯤꯈꯤꯕ ꯃꯇꯨꯡꯁꯤꯗ ꯃꯣꯏ ꯏꯃꯨꯡꯁꯤꯗ ꯍꯦꯛꯇ ꯇꯝꯅꯕꯁꯦ ꯍꯧꯔꯕꯖꯥꯠꯅꯤ꯫ ꯑꯩꯈꯣꯏꯒꯤ ꯄꯣꯠ ꯆꯩꯒꯁꯦ ꯃꯐꯝ ꯍꯣꯡꯉ ꯂꯩꯔꯝꯕ, ꯑꯗꯒꯤ ꯊꯣꯡꯒꯁꯦ ꯃꯊꯟꯇ ꯊꯤꯡꯖꯤꯟꯕꯤ, ꯍꯥꯡꯇꯣꯛꯄꯤ, ꯑꯗꯒꯤ ꯃꯣꯏꯒꯤ ꯋꯣꯜ ꯅꯨꯡꯒꯁꯦ ꯑꯩꯈꯣꯏꯒꯤ ꯈꯨꯖꯤꯟꯅ ꯈꯣꯠꯄꯒꯤ ꯃꯔꯝ ꯌꯥꯝ ꯇꯥꯗꯅ, ꯑꯗꯒꯤ ꯑꯩꯈꯣꯏꯒꯤ ꯃꯈꯣꯟ ꯃꯋꯥ, ꯑꯦꯁꯇꯐꯣꯅꯤꯌꯥꯁꯤꯅ ꯀꯧꯕꯒꯤ ꯃꯈꯣꯟ, ꯑꯗꯨꯒꯨꯝꯕꯁꯦ ꯌꯥꯝ ꯇꯥꯔꯕꯖꯥꯠꯅꯤ꯫ ꯇꯥꯕꯁꯦ ꯃꯃꯥꯁꯤꯅꯁꯨ ꯑꯅꯝꯕ ꯑꯣꯏꯅ ꯇꯥ ꯃꯥꯜꯂꯤ, ꯍꯥꯏꯗꯤ ꯑꯦꯁꯇꯐꯣꯅꯤꯌꯥꯁꯤꯅ ꯃꯃꯥꯁꯤꯗ ꯀꯧꯕꯁꯦ꯫ ꯑꯗꯨꯒ ꯅꯣꯡꯃꯅ ꯃꯣꯏꯅ ꯃꯌꯥꯝꯁꯤꯗ ꯇꯨꯝꯃꯤꯉꯩꯁꯤꯗ ꯍꯅꯨꯕ ꯑꯃꯅ ꯅꯣꯛꯄꯒꯤ ꯃꯈꯣꯟ ꯇꯥꯕꯖꯥꯠꯅꯤ ꯃꯣꯏꯒꯤ ꯍꯣꯜꯗꯨꯗ꯫ ꯅꯣꯛꯄꯒꯤ, ꯑꯗꯨꯒ ꯃꯣꯏꯅ ꯃꯈꯣꯟꯁꯦ, ꯀꯩꯅꯣꯁꯤꯅ, ꯃꯃꯥꯁꯤꯅ ꯃꯈꯣꯟꯁꯦ ꯀꯅꯥꯅꯣ ꯌꯥꯝꯅ ꯈꯪꯕꯗꯧꯅ ꯇꯧꯋꯦꯅ ꯃꯨꯟꯅ ꯇꯥꯁꯜꯂꯀꯥꯟꯗ, ꯃꯥꯅ ꯍꯥꯏꯕꯗꯣ ꯃꯕꯨꯕꯣꯛꯀꯤ, ꯉꯁꯥꯏ ꯃꯥꯒꯤ ꯃꯄꯥ, ꯀꯟꯁꯦꯞꯁꯟꯒꯤ ꯃꯄꯥ ꯑꯦꯁꯇꯐꯣꯅꯤꯌꯥꯒꯤꯅ ꯃꯕꯨꯕꯣꯛꯀꯤ ꯃꯈꯣꯟꯁꯦ ꯁꯤꯒ ꯆꯞ ꯃꯥꯟꯅꯩ ꯍꯥꯏ꯫ ꯑꯗ ꯃꯥꯁꯦ ꯍꯥꯏꯐꯦꯠꯇꯪ ꯆꯤꯡꯅꯕꯗꯣ, ꯍꯥꯏꯗꯤ ꯃꯥꯅ ꯃꯕꯨꯕꯣꯛꯇꯨꯅ ꯍꯥꯏꯔꯝꯕꯗꯣ ꯑꯦꯁꯇꯐꯣꯅꯤꯌꯥꯗ, "ꯍꯟꯗꯛ ꯃꯄꯣꯛꯁꯤꯗ ꯑꯩꯅ ꯉꯝꯗ꯭ꯔꯁꯨ ꯃꯊꯪ ꯃꯄꯣꯛꯇ ꯑꯩꯅ ꯅꯪꯕꯨꯗꯤ ꯂꯥꯛꯅꯒꯅꯤꯒ" ꯍꯥꯏꯕꯗꯣ, ꯃꯕꯨꯕꯣꯛꯇꯨꯅ ꯍꯜꯂꯛꯑꯒ ꯇꯝꯅꯔꯤꯕ ꯖꯥꯠꯂꯥ ꯀꯥꯏ ꯃꯣꯏꯁꯨ ꯑꯃꯨꯛ ꯈꯜꯂꯦ꯫ ꯈꯜꯂꯁꯨ ꯍꯥꯏꯗꯤ ꯄ꯭ꯔꯨꯐꯇꯣ ꯂꯩꯇꯕꯅꯤꯅ ꯃꯣꯏꯁꯦ ꯈꯟꯗꯣꯛꯑꯒ, ꯃꯦꯕꯤ ꯑꯦꯁꯇꯐꯣꯅꯤꯌꯥꯗꯨꯅ ꯁꯤꯕ ꯀꯨꯏꯗ꯭ꯔꯤꯕꯒꯤ ꯃꯣꯏꯅ ꯅꯨꯡꯉꯥꯏꯇꯕꯗꯨꯒꯤ ꯃꯣꯏꯅ ꯃꯥꯏ ꯃꯈꯣꯟ ꯇꯥꯔꯤꯕ꯭ꯔꯥ, ꯀꯩꯅꯣꯁꯤꯡꯁꯦ, ꯄꯣꯠ ꯆꯩ ꯍꯣꯡꯉꯤ ꯈꯣꯠꯂꯤꯁꯤꯡꯁꯦ ꯃꯣꯏ ꯋꯥꯈꯜ ꯂꯥꯏꯅ ꯃꯣꯏꯁꯨ ꯈꯟꯗꯣꯛꯑꯒ ꯂꯩꯔꯝꯕꯗꯣ, ꯅꯣꯡꯃꯗꯤ ꯃꯃꯥꯁꯤꯅ ꯇꯨꯝꯃꯤꯉꯩꯁꯤꯗ ꯃꯃꯥꯁꯤꯒꯤ ꯃꯊꯕꯥꯛꯁꯤꯗ ꯀꯅꯥꯅꯣꯝꯅ ꯐꯝꯕꯒ ꯌꯥꯝꯅ ꯂꯨꯝꯕ ꯃꯤ ꯑꯃꯅ ꯐꯝꯊꯔꯛꯄꯒꯤ ꯇꯥꯏꯞꯇ ꯇꯧꯕꯖꯥꯠꯅꯤ꯫ ꯇꯧꯕꯁꯦ ꯃꯥꯁꯦ ꯀꯔꯤꯅꯣꯅꯦꯅ ꯃꯥꯁꯦ ꯑꯁꯨꯃꯥꯏꯅ ꯃꯤꯀꯞ ꯊꯣꯛꯂꯛꯄꯁꯤꯗ ꯃꯥꯒꯤ ꯀꯥꯡꯒꯁꯤꯒꯤ ꯃꯈꯥꯁꯤꯗꯒꯤ ꯃꯈꯨꯠ ꯑꯉꯧꯕ ꯑꯃ ꯁꯨꯃꯥꯏꯅ ꯇꯧꯔ ꯊꯤꯡꯒꯠꯂꯛꯑꯦ꯫ ꯊꯤꯡꯒꯠꯂꯛꯑꯒ ꯃꯥꯒꯤ ꯃꯈꯨꯠꯁꯤꯗ ꯄꯥꯏꯕꯅꯦ, ꯑꯗꯨꯒ ꯃꯈꯨꯠꯁꯤꯅ ꯑꯥꯏꯁꯃꯨꯛ ꯏꯪꯉꯦ ꯍꯥꯏꯌꯦꯕ꯫ ꯑꯗꯨꯒ ꯄꯥꯏꯔꯒ ꯍꯦꯛꯇ ꯋꯥꯜꯁꯦ ꯃꯈꯨꯠꯁꯦ ꯊꯣꯝꯕꯖꯥꯠꯅꯤꯅ ꯃꯃꯥꯁꯤꯒꯤ꯫ ꯊꯣꯝꯕꯁꯦ ꯃꯃꯥꯁꯤꯅ ꯈꯪꯉꯒ ꯃꯥꯒꯤ ꯕꯦꯗꯁꯤꯠꯇꯣ ꯑꯗꯨꯃꯥꯏꯅ ꯐꯩꯖꯨꯞ, ꯀꯩꯅꯣꯗꯣ, ꯐꯩꯖꯨꯞꯇꯣ ꯍꯥꯏꯅ ꯆꯤꯡꯊꯣꯛꯑꯒ ꯂꯥꯎꯔꯒ ꯍꯧꯒꯠꯂꯛꯑꯦ꯫ ꯍꯧꯒꯠꯂꯛꯄꯁꯦ ꯃꯄꯥꯁꯤꯁꯨ, ꯃꯦꯛꯁꯤꯃꯣꯗꯨꯁꯨ ꯍꯧꯒꯠꯂꯛ, "ꯀꯩꯗꯧꯔꯦ, ꯀꯩꯗꯧꯔꯦ, ꯀꯩꯗꯧꯔꯦ?" ꯍꯥꯏꯔꯒ ꯃꯥꯅ ꯁꯤꯗꯩꯗ ꯅꯨꯄꯤ ꯑꯃ ꯁꯤꯗꯩꯗ ꯃꯈꯨꯠ ꯑꯃ ꯊꯤꯡꯒꯠꯂꯒ ꯑꯩꯉꯣꯟꯗ ꯄꯥꯏꯔꯛꯑꯦ ꯈꯣꯠꯂꯦ ꯇꯧꯔꯒ ꯃꯃꯥꯁꯤꯒꯤ ꯃꯈꯨꯠꯇꯁꯨ ꯄꯥꯏꯔꯝꯕꯒꯤ ꯃꯈꯨꯠ ꯇꯥꯔꯝꯃꯦ꯫ ꯑꯗꯣ ꯏꯃꯨꯡꯁꯦ ꯁꯨꯃꯥꯏꯅ ꯁꯨꯝ ꯃꯣꯏꯁꯦ ꯍꯧꯔꯛꯄꯁꯦ ꯈꯥꯡꯕ ꯉꯝꯃꯛꯇ꯭ꯔꯦꯅꯦ ꯃꯣꯏꯁꯨ꯫ ꯑꯗꯒꯤ ꯅꯣꯡꯃꯅ ꯀꯥ ꯃꯅꯨꯡꯁꯤꯗꯩꯗ ꯃꯥꯅ ꯉꯁꯥꯏ ꯑꯦꯁꯇꯦꯐꯣꯅꯤꯌꯥꯅ ꯂꯩꯔꯝꯕ ꯀꯥꯁꯤꯗ ꯃꯈꯣꯟ ꯑꯃ ꯇꯥꯕ, ꯍꯥꯏꯗꯤ ꯑꯩꯈꯣꯏꯒꯤ ꯗꯨꯡꯗꯥꯡ ꯇꯧꯕ ꯃꯈꯣꯟ ꯇꯥꯕꯁꯤꯗ ꯃꯃꯥꯁꯤꯅ "ꯀꯩꯗꯧꯔꯖꯥꯠꯅꯣ ꯁꯦꯡꯅ ꯀꯩꯅꯣꯁꯤꯗꯒꯤ ꯀꯥꯁꯤꯗ ꯆꯪꯉꯛꯏꯁꯤꯕꯣꯅ" ꯊꯣꯡ ꯍꯥꯡꯇꯣꯛꯑ ꯆꯪꯉ ꯌꯦꯡꯕꯁꯤꯗ ꯍꯧꯖꯤꯛꯀꯤ ꯑꯦꯁꯇꯦꯐꯣꯅꯤꯌꯥꯒꯤ ꯃꯥꯒꯤ ꯂꯩꯔꯝꯕ ꯃꯄꯣꯠ ꯃꯆꯩ ꯃꯌꯥꯝ ꯂꯣꯏꯅꯃꯛ ꯂꯪꯊꯣꯛꯑꯒ ꯁꯂꯥꯛ ꯁꯥꯒꯩ ꯏꯃꯨꯡꯁꯦ ꯍꯦꯛꯇ ꯃꯣꯏꯅ ꯍꯦꯛꯇ ꯀꯅꯥ ꯍꯧꯖꯤꯛꯀꯤ ꯄꯣꯠꯁꯤꯅ ꯁꯂꯥꯛ ꯁꯥꯒꯩ ꯆꯈꯥꯏꯔꯒ ꯍꯦꯛꯇ ꯂꯩꯔꯝꯃꯖꯥꯠꯅꯤ꯫ ꯂꯩꯔꯝꯃꯦ ꯃꯣꯏꯗ ꯊꯦꯡꯅꯔꯤꯕ ꯃꯌꯥꯝꯁꯦ꯫ ꯑꯗꯒꯤ ꯃꯄꯥꯁꯤꯅ ꯃꯣꯏꯒꯤ ꯃꯆꯥꯅꯨꯄꯥ ꯑꯇꯣꯝꯕꯁꯦ, ꯃꯦꯛꯁꯤꯃꯣꯁꯤꯅ ꯃꯆꯥꯅꯨꯄꯥ ꯑꯇꯣꯝꯕꯁꯦ ꯑꯩꯈꯣꯏꯒꯤ ꯃꯥꯒꯤ ꯇꯝꯄꯥꯛꯇ ꯐꯝꯃꯒ ꯉꯁꯥꯏ ꯁꯨꯝ ꯑꯉꯥꯡ ꯁꯨꯃꯥꯏꯅ ꯇꯧꯔꯒ ꯁꯨꯝ ꯂꯪꯉ ꯁꯥꯟꯅꯕꯗꯣ ꯍꯥꯏꯅ ꯑꯉꯥꯡꯗꯣ ꯂꯪꯕꯗꯨꯗ ꯈꯪꯍꯧꯗꯅ ꯑꯉꯥꯡꯗꯣ ꯀꯩꯅꯣꯁꯤꯗ ꯃꯊꯛꯁꯤꯗ ꯍꯥꯏꯅ ꯄꯥꯏꯈꯠꯈ꯭ꯔ ꯀꯅꯥꯅꯣꯝꯅ ꯂꯤꯐ ꯇꯧꯔ ꯀꯅꯥꯅꯣꯝꯅ ꯊꯥꯡꯒꯠꯂꯒ ꯑꯉꯥꯡꯁꯦ ꯍꯦꯛꯇ ꯂꯪꯕꯖꯥꯠꯅꯤ꯫ ꯃꯦꯛꯁꯤꯃꯣꯁꯤꯅ ꯑꯉꯥꯡꯗꯣ ꯄꯝꯃꯤꯉꯩꯗ꯫ ꯑꯗꯣ ꯑꯉꯥꯡꯗꯨꯕꯨꯗꯤ ꯌꯥꯝ ꯀꯟꯅꯕꯨꯗꯤ ꯁꯣꯛꯇꯦ ꯍꯥꯏ, ꯑꯗꯣ ꯃꯀꯣꯛꯇ ꯄꯣꯝꯗꯅ ꯈꯣꯠꯇꯅ ꯇꯧꯔꯦ ꯍꯥꯏ ꯑꯉꯥꯡꯗꯣ꯫ ꯑꯗꯩ ꯃꯣꯏꯁꯦ ꯀꯤꯔꯦ꯫ ꯑꯗꯩ ꯃꯣꯏꯁꯦ ꯀꯤꯕꯗꯒꯤ ꯁꯨꯃꯥꯏꯅ ꯃꯈꯣꯟ ꯑꯩꯈꯣꯏꯒꯤ ꯁꯦꯗꯣ ꯐꯤꯒꯔ ꯊꯣꯛꯇꯅ ꯈꯣꯠꯇꯅ ꯃꯣꯏꯗ ꯑꯉꯥꯡꯁꯤꯡꯁꯤꯅ ꯎꯔꯦ ꯑꯃꯨꯛ ꯍꯥꯏ, ꯑꯗꯒꯤꯗꯤ ꯀꯟꯁꯦꯞꯁꯟ ꯑꯃꯨꯛ ꯎꯏ ꯍꯥꯏ, ꯑꯗꯨꯃꯥꯏꯅ ꯑꯗꯒꯤ ꯉꯁꯥꯏ ꯑꯉꯥꯡꯒ ꯊꯥꯡꯒꯠꯈꯤꯕ ꯈꯣꯠꯈꯤꯕ ꯃꯌꯥꯝꯗꯣ ꯇꯧꯕꯗꯤ ꯃꯣꯏꯁꯦ ꯇꯨꯝꯕ ꯀꯤꯗꯅ ꯄꯨꯂꯞ ꯇꯨꯝꯃꯁꯦꯅ ꯃꯣꯏꯒꯤ ꯂꯤꯕꯤꯡ ꯔꯨꯝꯗꯨꯗ ꯃꯣꯏ ꯄꯨꯂꯞ ꯊꯥꯔꯒ ꯇꯨꯝꯃꯦ꯫ ꯇꯨꯝꯃꯒ ꯍꯧꯖꯤꯛꯀꯤ ꯑꯅꯝꯕ ꯃꯣꯏꯒꯤ ꯁꯤꯒꯥꯏꯅ ꯑꯦꯛꯇꯤꯚꯤꯇꯤ ꯇꯧꯔꯤꯁꯦ ꯕꯥꯠꯔꯨꯝ, ꯑꯩꯈꯣꯏꯒꯤ ꯑꯦꯁꯇꯥꯐꯣꯅꯤꯌꯥꯒ ꯊꯪꯅꯕ, ꯃꯥꯒꯤ ꯑꯦꯁꯇꯥꯐꯣꯅꯤꯌꯥꯒꯤ ꯔꯨꯝꯒ ꯊꯪꯅꯕ ꯕꯥꯠꯔꯨꯝꯁꯦ ꯁꯤꯗꯒꯤꯁꯨ ꯍꯦꯟꯅ ꯇꯧꯕꯖꯥꯠꯅꯤ꯫ ꯑꯗꯩ ꯃꯈꯣꯟ ꯇꯥꯕ ꯀꯧꯕ ꯈꯣꯠꯄꯁꯦ ꯌꯥꯝ ꯇꯧꯋꯦꯅ꯫ ꯑꯗ ꯃꯣꯏꯅ ꯍꯧꯖꯤꯛꯀꯤ ꯕꯥꯠꯔꯨꯝꯗꯨꯒꯤꯒ ꯑꯦꯁꯇꯥꯐꯣꯅꯤꯌꯥꯒꯤ ꯕꯦꯗꯔꯨꯝꯗꯨꯒꯤ ꯑꯗꯨꯒꯤ ꯅꯛ ꯃꯔꯛꯇ ꯍꯥꯏꯅ ꯃꯣꯏꯅ ꯂꯤꯕꯤꯡ ꯔꯨꯝ ꯆꯪꯉꯛꯄꯒꯤ ꯍꯣꯜ ꯃꯔꯛꯇꯨꯗ ꯀꯩꯅꯣ ꯊꯝꯃꯕ, ꯑꯩꯈꯣꯏꯒꯤ ꯐꯔꯅꯤꯆꯔ ꯃꯌꯥꯝ, ꯎꯄꯨ ꯀꯩꯀꯩ, ꯑꯗꯒꯤ ꯐꯔꯅꯤꯆꯔ ꯃꯌꯥꯝ, ꯁꯣꯐꯥ ꯃꯌꯥꯝꯗꯣ ꯉꯥꯛꯁꯜꯂꯒ, ꯍꯥꯏꯗꯤ ꯅꯨꯡꯗꯥꯡꯗ ꯑꯗꯨꯒꯨꯝꯕ ꯆꯪꯉꯛꯇꯅꯕ, ꯉꯁꯥꯏꯒꯤ ꯄꯥꯏꯔꯛꯄ ꯈꯣꯠꯂꯛꯄ ꯃꯌꯥꯝꯗꯣ ꯇꯧꯗꯅꯕꯅꯦꯅ ꯃꯣꯏꯅ ꯑꯗꯨꯃꯥꯏꯅ ꯈꯟꯖꯜꯂꯒ ꯇꯨꯝꯃꯒ ꯑꯍꯤꯡ ꯄꯨꯡ 2, 2:30 ꯇꯥꯔꯛꯄ ꯁ꯭ꯋꯥꯏꯁꯤꯗ ꯍꯦꯛꯇ ꯅꯨꯡꯁꯤꯠꯁꯦ ꯀꯗꯥꯏꯗꯅꯣ ꯈꯪꯗꯦ, ꯅꯨꯡꯁꯤꯠꯁꯦ ꯁꯤꯜꯂꯛꯑꯒ ꯁꯣꯐꯥꯁꯦ ꯍꯦꯛꯇ ꯉꯁꯥꯏꯒꯤ ꯈꯥ ꯃꯅꯨꯡꯗ ꯄꯣꯠ ꯆꯩ ꯃꯌꯥꯝꯁꯦ ꯂꯥꯛꯇꯅ ꯍꯨꯝꯈꯤꯕꯖꯥꯠꯅꯤ꯫ ꯍꯨꯝꯃꯒ ꯑꯣꯖꯥ ꯃꯦꯂꯥ ꯁꯥꯔꯕ ꯃꯌꯨꯝꯁꯤꯗ ꯂꯣꯏꯅꯃꯛ ꯑꯩꯈꯣꯏꯒꯤ ꯄꯣꯠ ꯆꯩ ꯃꯌꯥꯝꯒꯁꯦ ꯂꯣꯏ ꯇꯥꯔꯛꯇꯅ, ꯉꯁꯥꯏꯒꯤ ꯃꯣꯏꯒꯤ ꯊꯝꯃꯝꯕ ꯗꯦꯀꯣꯔꯦꯁꯟꯒꯤ ꯄꯣꯠ ꯆꯩ ꯃꯆꯥ ꯃꯁꯨ ꯃꯌꯥꯝꯗꯣ ꯂꯣꯏꯅꯃꯛ ꯇꯥꯔꯛꯑꯒ ꯀ꯭ꯔꯣꯡ ꯀ꯭ꯔꯥꯡ ꯍꯥꯏꯅ ꯇꯥꯔꯒ ꯑꯣꯖꯥ ꯃꯦꯂꯥ ꯁꯥꯔꯒ ꯂꯩꯕꯗꯒꯤ ꯃꯣꯏꯁꯦ ꯑꯃꯨꯛ ꯅꯨꯃꯤꯠꯇꯨꯃ ꯀꯤꯔꯦ꯫ ꯑꯗꯨ ꯀꯤꯕꯗꯣ ꯃꯣꯏꯁꯦ ꯃꯌꯨꯝꯁꯦ, ꯃꯣꯏꯗꯤ ꯍꯦꯛ ꯃꯌꯨꯝꯗꯣ ꯂꯩꯔꯒ ꯂꯩꯖꯔꯤꯕ ꯃꯌꯨꯝꯅꯤꯅ ꯀꯔꯝꯍꯥꯏꯅ ꯍꯣꯡꯗꯣꯛꯎꯅꯤ, ꯀꯔꯤꯒꯤꯅꯣ ꯃꯣꯏꯁꯦ ꯁꯤꯒꯨꯝꯕ ꯀꯩꯅꯣꯝꯃ ꯔꯦꯁꯅꯦꯜ ꯑꯣꯏꯕ ꯑꯃ ꯀꯩꯅꯣꯝꯗꯤ ꯂꯩꯔꯝꯒꯅꯤꯅ ꯃꯣꯏꯁꯦ ꯈꯜꯂ ꯈꯜꯂꯒ ꯃꯣꯏꯅ ꯈꯜꯂꯛꯑꯦ, ꯃꯣꯏꯅ ꯈꯜꯂ ꯂꯩꯔꯦ꯫ ꯑꯗꯨꯒ ꯀꯩꯅꯣꯁꯤꯅ, ꯀꯟꯁꯦꯞꯁꯟꯁꯤꯅ ꯃꯃꯥꯁꯤꯅ ꯍꯥꯏꯔꯤꯁꯦ, ꯁꯤꯗꯤ ꯄꯦꯔꯥꯅꯣꯔꯃꯦꯜ ꯑꯩꯈꯣꯏꯒꯤ ꯏꯟꯚꯦꯁꯇꯤꯒꯦꯇꯔꯒꯨꯝꯕ ꯅꯠꯇ꯭ꯔꯒ ꯑꯩꯈꯣꯏ ꯃꯤꯗꯤꯌꯝꯒꯨꯝꯕ ꯍꯥꯏꯇꯥꯔꯦꯅꯦꯀꯣ, ꯑꯩꯈꯣꯏꯒꯤ ꯑꯗꯨꯒꯨꯝꯕ ꯂꯥꯏ ꯇꯤꯟꯒꯤ ꯃꯇꯥꯡꯗ ꯈꯪꯕ ꯃꯤ ꯑꯃ ꯀꯧꯔꯒ ꯑꯩꯈꯣꯏ ꯃꯇꯦꯡ ꯄꯥꯡꯍꯟꯗ꯭ꯔꯗꯤ ꯑꯩꯈꯣꯏ ꯁꯤꯗ ꯂꯩꯕ ꯉꯝꯃꯔꯣꯏꯅ ꯃꯣꯏꯁꯤꯅ ꯅꯨꯄꯥ ꯑꯃ ꯀꯧꯗꯣꯏꯅꯦ꯫ ꯅꯨꯄꯥꯁꯤꯒꯤ ꯃꯃꯤꯡꯁꯤꯅ ꯇ꯭ꯔꯥꯚꯤꯁ ꯀꯩꯅꯣ ꯍꯥꯏ, ꯕꯦꯀꯔ, ꯇ꯭ꯔꯥꯚꯤꯁ ꯕꯦꯀꯔ ꯀꯧꯕ ꯅꯨꯄꯥ ꯑꯃ ꯀꯧꯔꯦ꯫ ꯀꯧꯔꯒ ꯇ꯭ꯔꯥꯚꯤꯁ ꯕꯦꯀꯔꯁꯤꯅ ꯍꯦꯜꯞ ꯇꯧꯕꯤꯕꯗꯤ ꯂꯥꯏꯔꯅ ꯃꯥꯁꯤꯅ ꯍꯦꯛ ꯂꯥꯛꯄꯒ ꯈꯔ ꯌꯦꯡꯉꯤꯅꯤ ꯈꯣꯠꯂꯤꯅꯦꯅ ꯇꯧꯔꯒ, ꯃꯥꯁꯤꯅ ꯍꯧꯖꯤꯛꯀꯤ ꯇ꯭ꯔꯥꯚꯤꯁ ꯕꯦꯀꯔꯁꯤꯅ ꯀꯩꯅꯣꯅꯤꯀꯣ, ꯄꯦꯔꯥꯅꯣꯔꯃꯦꯜ ꯏꯟꯚꯦꯁꯇꯤꯒꯦꯇꯔꯅꯤ꯫ ꯃꯥꯁꯤꯅ ꯃꯣꯏ ꯃꯌꯨꯝꯁꯤꯗ ꯆꯪꯉꯦ ꯈꯣꯠꯂꯦ꯫ ꯑꯗꯨꯗꯨꯒ ꯌꯦꯡꯉꯀꯥꯟꯗ ꯃꯥꯅ ꯍꯥꯏꯔꯤꯁꯦ, ꯅꯣꯏꯒꯤ ꯌꯨꯝ, ꯅꯣꯏ ꯅꯌꯨꯝꯁꯦ ꯗꯤꯃꯟ ꯑꯃꯅ ꯄꯣꯖꯦꯁ ꯇꯧꯔꯦ꯫ ꯑꯗꯨꯒ ꯕꯥꯠꯔꯨꯝꯁꯤꯗ ꯑꯩꯈꯣꯏꯒꯤ ꯄꯣꯔꯇꯦꯜꯅꯤ, ꯍꯥꯏꯕꯗꯤ ꯀꯩꯅꯣ, ꯑꯩꯈꯣꯏꯒꯤ ꯁ꯭ꯄꯤꯔꯤꯠ ꯃꯌꯥꯝ, ꯏꯚꯤꯜ ꯁ꯭ꯄꯤꯔꯤꯠ ꯃꯌꯥꯝꯒꯤ ꯊꯣꯛꯐꯝꯒꯤ ꯃꯐꯝ ꯑꯣꯏꯅ ꯄꯣꯔꯇꯦꯜ ꯑꯃ ꯍꯥꯡꯉꯒ ꯂꯩꯔꯦ꯫ ꯑꯗꯨꯅꯅꯦꯅ ꯍꯥꯏꯕꯗꯒꯤ ꯃꯣꯏꯁꯦ ꯑꯃꯨꯛ ꯍꯦꯟꯅ ꯉꯍꯥꯛꯀꯤ ꯄꯦꯔꯥꯅꯣꯏꯗ ꯑꯣꯏꯔꯒ ꯀꯤꯔ ꯂꯩꯔꯤꯉꯩꯁꯤꯗ ꯑꯗꯨ ꯑꯃꯨꯛ ꯍꯥꯏꯕꯤꯕꯗꯒꯤ ꯀꯤꯕꯅ ꯂꯣꯏꯔꯕ꯫ ꯑꯗꯨꯗꯤ ꯀꯃꯥꯏꯅ ꯇꯧꯗꯣꯏꯅꯣ ꯈꯣꯠꯇꯣꯏꯅꯣꯒ ꯍꯥꯏ, ꯃꯥꯅ "ꯑꯁ, ꯑꯩ ꯑꯗꯨꯝ ꯃꯇꯦꯡ ꯇꯧꯕꯤꯒꯦ ꯈꯣꯠꯄꯤꯒꯦ"ꯒ ꯍꯥꯏꯔꯒ ꯃꯥꯅ ꯑꯗꯨꯗꯨꯒꯤ ꯏꯄꯤꯁꯣꯗ, ꯃꯥꯅ ꯍꯧꯖꯤꯛꯀꯤ, ꯃꯥꯅ ꯇꯧꯔꯤꯕ ꯀꯩꯀꯩ ꯊꯤꯖꯤꯟ ꯍꯨꯝꯖꯤꯟꯕꯒꯤ ꯚꯤꯗꯤꯑꯣꯁꯦ ꯅꯝꯃꯒ ꯑꯩ ꯊꯥꯒꯠꯀꯦ ꯚꯤꯗꯤꯑꯣ ꯀꯩꯅꯣꯗ, ꯑꯗꯨꯒꯤ ꯄꯔꯃꯤꯁꯟ ꯄꯤꯌꯨ, ꯑꯗꯨꯒ ꯅꯣꯏ ꯅꯌꯨꯝꯁꯦ ꯑꯩ ꯀ꯭ꯂꯤꯟꯁ ꯇꯧꯕꯤꯒꯦ ꯍꯥꯏꯅ ꯍꯥꯏꯔꯕ, ꯍꯥꯏꯗꯤ ꯂꯥꯏ ꯇꯤꯟ ꯃꯌꯥꯝꯁꯦ ꯇꯥꯟꯊꯣꯛꯄꯤꯒꯦꯅ꯫ ꯃꯣꯏꯁꯨ ꯌꯥꯔꯦ, ꯀꯤꯔꯃꯤꯅ꯫ ꯀꯤꯔꯒ ꯍꯧꯖꯤꯛꯀꯤ ꯃꯣꯏ ꯃꯌꯨꯝꯗ ꯑꯦꯛꯇꯤꯚꯤꯇꯤ ꯇꯧꯏ ꯈꯣꯠꯂꯦꯅ ꯃꯣꯏꯅ ꯚꯤꯗꯤꯑꯣ ꯀꯦꯃꯦꯔꯥꯒ ꯇꯧꯗꯅ ꯈꯣꯠꯇꯅ ꯃꯤꯒꯤ ꯄ꯭ꯔꯥꯏꯚꯦꯁꯤꯗꯣ ꯃꯣꯏꯅ ꯂꯣꯏꯅ ꯊꯨꯒꯥꯏꯔꯒ ꯂꯣꯏꯅ ꯐ꯭ꯂꯥꯁ ꯇꯧꯔꯦ, ꯅ꯭ꯌꯨꯁ ꯍꯥꯏꯗꯤ ꯕ꯭ꯔꯣꯗꯀꯥꯁ ꯇꯧꯔꯦ ꯀꯩꯅꯣꯁꯤꯗ, ꯇꯤꯚꯤꯁꯤꯗ꯫ ꯃꯣꯏꯅ ꯁꯤꯒꯤꯅ ꯃꯌꯨꯝꯅꯤ, ꯑꯦꯁꯇꯥꯐꯣꯅꯤꯌꯥꯒꯤ ꯔꯨꯝꯅꯤ, ꯑꯗꯨꯅꯦ ꯑꯗꯥꯅꯦ ꯇꯧꯔꯦ꯫ ꯃꯣꯏꯁꯨ ꯀꯔꯤꯝ ꯍꯥꯏꯗ꯭ꯔꯦ꯫ ꯍꯥꯏꯗꯤ ꯀꯩꯅꯣ ꯇꯧꯅꯕꯅꯦꯅ, ꯚꯨꯠꯁꯤꯗꯕꯨ, ꯍꯧꯖꯤꯛꯀꯤ ꯇꯝꯅꯔꯤꯁꯤꯗꯕꯨ ꯐꯈ꯭ꯔꯁꯨ, ꯍꯥꯏꯗꯤ ꯐꯕꯨ ꯐꯔꯗꯤ ꯑꯩꯈꯣꯏ ꯂꯩꯕꯕꯨ ꯉꯝꯃꯗꯤꯅ ꯃꯣꯏꯅ ꯌꯥꯔꯒ ꯇꯧꯕꯤꯔꯒ, ꯇ꯭ꯔꯥꯚꯤꯁꯁꯤꯅ "ꯐꯔꯦ, ꯅꯣꯏ ꯅꯌꯨꯝꯁꯦ ꯑꯩꯅ ꯀ꯭ꯂꯤꯟꯁ ꯇꯧꯔꯦ ꯈꯣꯠꯂꯦ, ꯀꯩꯝ ꯇꯧꯔꯔꯣꯏꯅ" ꯍꯥꯏꯔꯕ꯫ ꯑꯗꯨ ꯍꯥꯏꯕꯗꯒꯤ ꯃꯣꯏꯁꯦ ꯈꯔ ꯐꯔꯦ, ꯅꯪ ꯇꯧꯕꯤꯔꯝꯃꯕꯅꯤꯅ ꯍꯥꯏꯔꯒ ꯇ꯭ꯔꯥꯚꯤꯁꯇꯨꯗꯤ ꯃꯥꯒꯤ ꯑꯦꯄꯤꯁꯣꯗ ꯃꯌꯥꯝꯗꯣ, ꯃꯥꯒꯤ ꯁꯤꯔꯤꯁꯇꯣ ꯅꯝꯃꯒ ꯆꯠꯈ꯭ꯔꯦ꯫ ꯆꯠꯈ꯭ꯔꯒ ꯈꯔ ꯂꯩꯔꯒ ꯐꯕꯗꯤ ꯂꯥꯏꯔꯅ ꯑꯃꯨꯛ ꯍꯦꯟꯖꯜꯂꯛꯇꯣꯏꯅꯦꯕ ꯇꯝꯅꯕꯁꯦ꯫ ꯍꯧꯖꯤꯛꯀꯤ ꯀꯩꯅꯣ ꯃꯌꯥꯝꯁꯦ, ꯃꯣꯏꯒꯤ ꯑꯦꯛꯇꯤꯚꯤꯇꯤ ꯊꯣꯛꯏꯕ ꯄꯦꯔꯥꯅꯣꯔꯃꯦꯜꯒꯤ ꯄꯣꯠ ꯆꯩ ꯃꯌꯥꯝꯁꯦ, ꯇꯝꯅꯕ ꯈꯣꯠꯄ ꯃꯌꯥꯝꯁꯦ ꯍꯦꯟꯖꯜꯂꯛꯇꯣꯏꯅꯦ, ꯑꯦꯛꯁꯀꯦꯂꯦꯠ ꯇꯧꯔꯛꯇꯣꯏꯅꯦꯕ꯫ ꯅꯣꯕꯦꯝꯕꯔ 1992ꯁꯤꯗ ꯃꯣꯏ ꯑꯉꯥꯡ ꯑꯅꯤꯁꯤꯅ ꯃꯣꯏꯒꯤ ꯀꯥꯁꯦ ꯇꯨꯝꯃꯤꯉꯩꯁꯤꯗ ꯑꯩꯈꯣꯏꯒꯤ ꯃꯈꯣꯟ ꯀ꯭ꯔꯦꯛ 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 ꯂꯥꯎꯕ ꯑꯃ, ꯃꯈꯣꯟ ꯑꯃ ꯇꯥꯔꯛꯄꯖꯥꯠꯅꯤ꯫ ꯇꯥꯕꯁꯤꯗ ꯃꯅꯥꯎꯁꯦ, ꯑꯉꯥꯡ ꯃꯣꯏ ꯃꯆꯥꯅꯨꯄꯤ ꯑꯅꯤ ꯂꯩꯕꯗꯣ, ꯃꯣꯏꯁꯤꯅ ꯀꯔꯤꯅꯣꯅꯦꯅ ꯃꯆꯤꯟ ꯃꯅꯥꯎꯗ ꯍꯧꯗꯣꯛꯅꯔꯒ ꯌꯦꯡꯕꯁꯤꯗ ꯑꯃꯨꯕ, ꯑꯩꯈꯣꯏꯒꯤ ꯑꯃꯨꯕ ꯐꯤꯒꯔ ꯑꯃꯀꯣ, ꯍꯟꯗꯛꯀꯤꯁꯤꯅ ꯇꯤꯡꯒꯪꯒ ꯃꯌꯥꯝ ꯄꯥꯜꯂꯤ ꯃꯁꯥꯗꯣ, ꯄꯥꯜꯂꯒ ꯁꯟ ꯁꯥꯔꯒ ꯍꯦꯛꯇ ꯆꯠ ꯂꯩꯔꯕꯖꯥꯠꯅꯤ ꯀꯩꯅꯣꯁꯤꯗ, ꯑꯉꯥꯡꯁꯤꯒꯤ ꯔꯨꯝꯁꯤꯗ ꯁꯟ ꯁꯥꯔꯒ ꯆꯠꯂꯒ ꯃꯉꯛꯀꯁꯦ ꯂꯩꯊꯣꯔꯛꯑꯒ ꯀ꯭ꯔꯦꯛ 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 ꯀꯥꯏꯅ ꯃꯈꯣꯟ ꯑꯃ ꯇꯥꯔ ꯈꯣꯡꯉꯒ ꯑꯉꯥꯡ ꯑꯅꯤꯁꯤꯗ ꯃꯃꯤꯠꯀꯁꯦ ꯍꯦꯛꯇ ꯂꯪꯊꯣꯛꯈ꯭ꯔꯕ, ꯍꯥꯏꯗꯤ ꯑꯗꯨꯃꯥꯏꯅ ꯇꯤꯡꯒꯪ ꯃꯌꯥꯝ ꯄꯥꯟꯕ ꯑꯃꯨꯕ ꯑꯃ ꯁꯟ ꯁꯥꯔ ꯆꯠ ꯂꯩꯔꯝꯕꯗꯨꯗ꯫ ꯑꯗꯨꯒ ꯃꯣꯏꯅ ꯌꯦꯡꯉꯨꯕꯁꯤꯗ ꯁꯥꯟꯅꯄꯣꯠ ꯃꯌꯥꯝꯗꯣ ꯂꯧꯊꯣꯛꯑ ꯁꯥꯟꯅꯄꯣꯠꯁꯤꯡ ꯑꯉꯥꯡꯁꯤꯡꯗ ꯂꯪꯁꯤꯜꯂꯛꯏ꯫ ꯂꯪꯁꯤꯜꯂꯛꯑꯒ ꯆꯪꯁꯤꯜꯂꯛꯑꯕ, ꯁꯨꯝ ꯍꯥꯏ ꯁꯨꯝ ꯆꯪꯁꯤꯜꯂꯛꯑꯕ, ꯆꯪꯁꯤꯜꯂꯛꯄꯗꯒꯤ ꯑꯉꯥꯡ ꯑꯅꯤꯁꯤꯅ ꯇꯨꯝ ꯃꯩꯁꯦ ꯊꯥꯜꯂꯒ ꯃꯃꯥꯒ ꯃꯄꯥꯒꯁꯦ ꯀꯧꯔꯒ ꯃꯣꯏꯅ "ꯃꯃꯥ, ꯃꯃꯥ, ꯃꯃꯥ"ꯅ ꯂꯥꯎꯕꯁꯤꯗ, ꯃꯩꯁꯦ ꯊꯥꯟꯕꯁꯤꯗ ꯍꯧꯖꯤꯛꯀꯤ ꯀꯩꯅꯣꯗꯣ, ꯐꯤꯒꯔꯗꯣ ꯃꯥꯡꯈ꯭ꯔꯦ꯫ ꯑꯗꯨꯒ ꯃꯃꯥꯁꯦ ꯀꯩꯅꯣꯁꯦ ꯆꯦꯟꯁꯤꯜꯂꯛꯑꯒ "ꯀꯩꯗꯧꯔꯦ, ꯀꯩꯗꯧꯔꯦ, ꯀꯩꯗꯧꯔꯦ?" ꯍꯥꯏꯔꯒ, ꯑꯁꯤꯗꯩꯗ ꯀꯩꯅꯣ ꯑꯁꯨꯃꯥꯏꯅ ꯀꯩꯅꯣ ꯑꯃꯨꯕ ꯇꯤꯡꯈꯪ ꯄꯥꯟꯕ ꯑꯃ ꯁꯟ ꯁꯥꯔꯒ ꯑꯩꯈꯣꯏꯅ ꯁꯥꯟꯅꯄꯣꯠ ꯍꯨꯟꯗꯣꯛꯑꯒ ꯍꯨꯜꯂꯛꯑꯦ ꯈꯣꯠꯂꯛꯑꯦ ꯇꯧꯔ ꯃꯃꯥꯁꯦ ꯍꯟꯅ ꯌꯦꯡꯉꯨꯕꯁꯤꯗ ꯃꯣꯏꯒꯤ ꯀꯥꯁꯦ ꯄꯨꯡꯆꯥꯏ ꯆꯥꯏ ꯂꯩꯔꯝꯃꯦ꯫ ꯑꯃꯨꯛ ꯍꯥꯏꯗꯤ ꯁꯥꯟꯅꯄꯣꯠ ꯃꯌꯥꯝꯗꯒꯤ ꯐꯤꯗꯒꯤ ꯂꯣꯏꯅꯃꯛ ꯆꯈꯥꯏꯔꯒ ꯂꯩꯔꯝꯃꯦ ꯌꯨꯝꯁꯦ꯫ ꯎꯄꯥꯏ ꯂꯩꯇ꯭ꯔꯦ ꯃꯣꯏꯁꯦ꯫ ꯉꯁꯥꯏꯒꯤ ꯇ꯭ꯔꯥꯚꯤꯁꯇꯨꯅ ꯀ꯭ꯂꯤꯟ ꯇꯧꯋꯦ ꯍꯥꯏꯔꯝꯃꯒ ꯍꯦꯟꯖꯜꯂꯛꯑꯦ, ꯍꯟꯗꯛꯇꯤ ꯍꯦꯛꯇ ꯐꯣꯡꯅꯗ ꯊꯣꯛꯂꯛꯑꯦ꯫ ꯑꯗꯨꯒ ꯅꯣꯕꯦꯝꯕꯔꯒꯤ 19, ꯅꯣꯕꯦꯝꯕꯔꯒꯤ ꯇꯥꯡ 19, 1992ꯁꯤꯗꯗꯤ ꯃꯣꯏꯁꯦ ꯄꯨꯂꯞ ꯍꯧꯖꯤꯛꯀꯤ ꯐꯤꯒꯔꯁꯦ ꯏꯃꯨꯡ ꯃꯅꯨꯡꯁꯤꯅ ꯄꯨꯂꯞ ꯇꯨꯝꯃꯤꯉꯥꯏꯁꯤꯗ ꯎꯗꯣꯏꯅꯦꯕ꯫ ꯃꯣꯏꯅ ꯉꯁꯥꯏ ꯂꯤꯕꯤꯡ ꯔꯨꯝꯗ ꯇꯨꯝꯃꯤꯗꯣ, ꯃꯣꯏꯁꯦ ꯑꯃꯨꯛ ꯂꯤꯕꯤꯡ ꯔꯨꯝꯗ ꯑꯃꯨꯛ ꯄꯨꯂꯞ ꯆꯪꯉꯒ ꯑꯃꯨꯛ ꯇꯨꯝꯕ ꯍꯧꯈ꯭ꯔꯦ꯫ ꯍꯥꯏꯗꯤ ꯉꯁꯥꯏꯒꯤ ꯀꯩꯅꯣꯗꯨꯅ ꯉꯝꯗ꯭ꯔꯕꯗꯣ ꯃꯣꯏꯁꯦ ꯇꯨꯃꯤꯟꯅꯕ꯫ ꯍꯥꯏꯗꯤ ꯃꯣꯏꯁꯦ ꯍꯥꯏꯗꯤ ꯃꯇꯣꯝ ꯃꯇꯣꯝꯗ ꯀꯥ ꯇꯨꯝꯕꯗꯣ ꯉꯝꯗ꯭ꯔꯦꯕ, ꯍꯦꯛꯇ ꯀꯩꯅꯣ ꯇꯧꯕ ꯍꯦꯟꯃꯟꯗꯅ꯫ ꯑꯗ ꯃꯣꯏꯁꯤꯅ ꯂꯤꯕꯤꯡ ꯔꯨꯝꯁꯦ ꯄꯨꯂꯞ ꯇꯨꯝꯃꯤꯉꯩꯁꯤꯗ ꯅꯣꯕꯦꯝꯕꯔꯒꯤ ꯇꯥꯡ 19, 1992ꯁꯤꯗ ꯉꯁꯥꯏꯒꯤ ꯐꯤꯒꯔ, ꯀꯩꯅꯣ, ꯁ꯭ꯄꯥꯏꯀꯤꯒ ꯇꯧꯕ ꯈꯣꯠꯄ ꯐꯤꯒꯔꯁꯦ ꯍꯦꯛꯇ ꯂꯥꯛꯑꯒ ꯃꯈꯣꯟꯁꯦ ꯃꯥꯏ ꯀ꯭ꯔꯦꯛ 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 ꯇꯧꯕꯁꯦ ꯂꯥꯛꯑꯒ ꯁꯟ ꯁꯥꯔꯒ ꯍꯦꯛꯇ ꯂꯥꯛꯑꯕꯖꯥꯠꯅꯤ꯫ ꯁꯟ ꯁꯥꯔꯒ ꯂꯥꯛꯄꯁꯤꯗꯗꯤ ꯍꯟꯗꯛꯇꯤ ꯃꯣꯏꯒꯤ ꯐꯦꯃꯤꯂꯤ ꯄꯨꯂꯞ ꯇꯨꯝꯃ ꯃꯣꯏꯁꯦ ꯄꯨꯂꯞ ꯍꯧꯒꯠꯂꯒ ꯌꯦꯡꯉꯒ ꯎꯔꯒ ꯁꯨꯝ ꯐꯂꯥꯡꯂꯣꯝꯗꯒ ꯁꯨꯝ ꯅꯞ ꯅꯞꯄꯒ ꯁꯨꯝ ꯂꯥꯛꯄꯖꯥꯠꯅꯤ꯫ ꯑꯗꯒꯤ ꯃꯣꯏꯁꯤꯡꯁꯦ ꯀꯤꯃꯟꯗꯅ ꯃꯌꯨꯝꯁꯤꯗꯒꯤ ꯍꯦꯛꯇ ꯄꯥꯏꯊꯣꯛꯑ ꯆꯦꯜꯂꯕꯖꯥꯠꯅꯤ꯫ ꯆꯦꯜꯂ ꯃꯌꯨꯝꯁꯤꯗ ꯂꯩ ꯉꯝꯃꯔꯣꯏꯅ ꯆꯦꯜꯂꯒ ꯃꯣꯏꯅ ꯄꯨꯂꯤꯁꯇ ꯐꯣꯟ ꯇꯧꯔꯦ꯫ ꯃꯄꯥꯁꯤꯅ ꯄꯨꯂꯤꯁꯇ ꯐꯣꯟ ꯇꯧꯔꯒ ꯁꯨꯃꯥꯏꯅ, ꯄꯨꯂꯤꯁꯇ ꯐꯣꯟ ꯇꯧꯔꯀꯥꯟꯁꯤꯗ ꯃꯥꯅ "ꯑꯩꯈꯣꯏ ꯑꯝꯇ ꯀꯟꯕꯤꯌꯣ ꯈꯣꯠꯂꯣ, ꯑꯁꯨꯃꯥꯏꯅ ꯌꯨꯝꯁꯤꯗ ꯃꯣꯟꯁꯇꯔ ꯑꯃ ꯂꯩꯔꯦ, ꯑꯩꯈꯣꯏꯒꯤ ꯗꯤꯃꯟ ꯑꯃ ꯂꯩꯔꯦ, ꯃꯥꯅ ꯑꯩꯈꯣꯏꯁꯦ ꯁꯨꯃꯥꯏꯅ ꯇꯝꯅꯔꯦ ꯈꯣꯠꯂꯦ, ꯑꯩ ꯏꯆꯥꯅꯨꯄꯤꯁꯨ ꯑꯃ ꯁꯤꯒꯦ ꯈꯣꯠꯀꯦ, ꯏꯆꯥꯅꯨꯄꯤꯗꯨꯁꯨ ꯃꯥꯅ ꯇꯝꯅꯕ ꯑꯣꯏꯔꯝꯒꯅꯤ ꯈꯣꯠꯀꯅꯤ" ꯀꯥꯏ ꯃꯄꯥꯁꯨ ꯃꯊꯣꯡ ꯃꯔꯝ ꯈꯪꯗ꯭ꯔꯕ ꯇꯝꯃꯤꯗꯣ꯫ ꯑꯗꯨꯒ ꯁꯨꯃꯥꯏꯅ ꯋꯥꯜꯗꯁꯨ ꯁ꯭ꯀ꯭ꯔꯦꯆ ꯃꯥꯔꯛ ꯃꯌꯥꯝ ꯂꯩꯔꯝꯃꯦ ꯈꯣꯠꯂꯝꯃꯦ꯫ ꯑꯗꯒꯤꯗꯤ ꯑꯅꯝꯕꯅ ꯃꯣꯏꯒꯤ ꯔꯣꯖꯔꯤ, ꯃꯣꯏꯒꯤ ꯀ꯭ꯔꯨꯁꯤꯐꯤꯛꯁꯀ ꯖꯤꯖꯁꯀꯤ ꯃꯣꯏꯒꯤ ꯃꯌꯥꯝ ꯂꯩ, ꯀ꯭ꯔꯣꯁꯀ ꯂꯩꯕꯁꯨ ꯍꯦꯛꯇ ꯎꯜꯇꯥ ꯄꯨꯜꯇꯥ ꯇꯧꯔꯝꯃꯒ ꯍꯦꯛꯇ ꯂꯪꯊꯣꯛꯑꯒꯁꯨ ꯌꯥꯝꯅ ꯂꯩꯔꯝꯕꯖꯥꯠꯅꯤ ꯍꯦꯛꯇ ꯀꯩꯅꯣꯗꯒ꯫ ꯑꯗꯨꯒꯨꯝꯕ ꯄꯨꯂꯤꯁꯇ ꯍꯥꯏꯕꯁꯤꯗ ꯄꯨꯂꯤꯁꯁꯤꯅ ꯃꯁꯤ ꯅꯨꯄꯥꯁꯤꯅ ꯑꯍꯤꯡꯒꯤ ꯄꯨꯡ 2 ꯁꯤꯗꯩꯗ ꯐꯣꯟ ꯇꯧꯔꯛꯑꯒ ꯌꯨ ꯊꯛꯆꯜꯂꯒ ꯗꯤꯜ ꯂꯦꯜꯂꯤ ꯃꯥꯜꯂꯦꯅ ꯃꯥꯅ, "ꯅꯪ ꯌꯨ ꯉꯥꯎꯔꯝꯃꯅꯤ, ꯅꯪ ꯅꯨꯄꯤꯗꯣ ꯄꯥꯏꯍꯜꯂꯛꯑꯣ" ꯁꯤꯅꯤ꯫ ꯃꯥꯏ ꯅꯨꯄꯤꯁꯦ ꯄꯥꯏꯍꯟꯕꯁꯤꯗ ꯑꯃꯨꯛ ꯀꯟꯁꯦꯞꯁꯟꯁꯤꯅ ꯑꯃꯨꯛ ꯍꯥꯏꯔꯕ, ꯃꯥꯅ ꯍꯥꯏꯁꯦ ꯆꯨꯝꯃꯦ ꯈꯣꯠꯂꯦ, ꯑꯗꯨꯃꯥꯏꯅ ꯑꯃꯨꯕ ꯍꯥꯏꯅ ꯍꯧꯖꯤꯛ ꯁꯟ ꯁꯥꯔꯒ ꯆꯪꯉꯛꯑꯦ ꯈꯣꯠꯂꯦ, ꯑꯗꯨꯗꯨꯒ ꯀꯩꯅꯣꯒꯤ ꯑꯩꯈꯣꯏꯒꯤ ꯀꯩꯅꯣꯁꯤꯡꯗꯣ, ꯀ꯭ꯔꯨꯁꯤꯐꯤꯛꯁꯁꯤꯡꯗꯣ ꯃꯈꯥꯗ, ꯀ꯭ꯔꯣꯁꯁꯤꯡꯗꯣ ꯂꯣꯏꯅ ꯃꯈꯥꯗ ꯇꯥꯔꯒ ꯂꯩꯔꯦ ꯈꯣꯠꯂꯦ, ꯑꯗꯨ ꯇꯧꯔꯦ ꯑꯗꯥ ꯇꯧꯔꯦ꯫ ꯑꯃꯨꯛ ꯁꯦꯝ ꯉꯁꯥꯏꯒꯤ ꯃꯄꯥꯅ ꯍꯥꯏꯕꯁꯦ ꯑꯃꯨꯛ ꯃꯃꯥꯁꯤꯅ ꯑꯃꯨꯛ ꯍꯥꯏꯔꯛꯑꯕ꯫ ꯑꯗꯒꯤ ꯃꯃꯥꯁꯤꯁꯨ ꯃꯥꯅ, ꯃꯃꯥ ꯃꯄꯥ ꯑꯅꯤꯁꯤꯅ ꯌꯨ ꯉꯥꯎꯔꯒ ꯐꯣꯟ ꯇꯧꯔꯛꯏ ꯑꯣꯏꯔꯝꯒꯅꯤꯅ ꯑꯃꯨꯛ, "ꯅꯆꯥꯗꯣ ꯄꯥꯏꯍꯜꯂꯛꯑꯣ ꯐꯔꯦ, ꯑꯗꯨꯗꯤ ꯅꯕꯥꯅꯤꯃꯛ ꯌꯨ ꯉꯥꯎꯕ ꯃꯥꯜꯂꯦ, ꯅꯆꯥꯗꯣ ꯄꯥꯏꯍꯜꯂꯛꯑꯣ" ꯁꯤꯅꯤ꯫ ꯃꯆꯥꯁꯤꯡꯁꯤꯗ ꯄꯥꯏꯍꯟꯕꯁꯤꯁꯨ ꯃꯆꯥ ꯑꯅꯤꯁꯤꯅ ꯁꯦꯝ ꯃꯃꯥꯒ ꯃꯄꯥꯅ ꯍꯥꯏꯔꯤꯕ ꯄꯣꯠꯇꯣ ꯍꯥꯏꯔꯕ, "ꯃꯇꯦꯡ ꯑꯝꯇ ꯀꯜꯂꯣ, ꯑꯩꯈꯣꯏ ꯑꯝꯇ ꯀꯜꯂꯣꯅ ꯏꯃꯨꯡꯗ ꯂꯩꯔꯦ, ꯍꯧꯖꯤꯛꯀꯤ ꯄꯣꯠꯁꯦ ꯑꯩꯈꯣꯏ ꯆꯪꯕ ꯉꯝꯗ꯭ꯔꯦꯅ" ꯇꯧꯕꯗꯒꯤ, ꯐꯔꯦ, ꯅꯣꯏꯅ ꯑꯉꯥꯡꯗꯨꯅꯁꯨ ꯍꯥꯏꯔꯛꯑꯕꯅꯤꯅ ꯐꯔꯦꯅ ꯃꯣꯏꯒꯤ ꯄꯨꯂꯤꯁ ꯃꯉꯥ ꯊꯥꯔꯛꯇꯣꯏꯅꯤ꯫ ꯄꯨꯂꯤꯁ ꯃꯉꯥ ꯂꯥꯛꯄꯁꯦ ꯆꯤꯐ ꯏꯟꯁꯄꯦꯛꯇꯔ ꯑꯃ ꯌꯥꯎꯔꯛꯑꯦ꯫ ꯃꯥꯏ ꯃꯃꯤꯡꯁꯤꯅ ꯍꯣꯖꯦ ꯅꯦꯒ꯭ꯔꯤ, ꯍꯣꯖꯦ ꯅꯦꯒ꯭ꯔꯤ ꯀꯧꯋꯦ꯫ ꯍꯣꯖꯦ ꯅꯦꯒ꯭ꯔꯤꯁꯤꯒ ꯃꯣꯏ ꯃꯉꯥꯁꯤꯒ ꯂꯥꯛꯄ ꯃꯇꯝꯁꯤꯗ ꯃꯣꯏꯁꯦ ꯅꯣꯡ ꯃꯔꯛꯇꯨꯗ ꯑꯌꯤꯡꯕꯗꯨꯗ ꯃꯄꯥꯟꯗ, ꯌꯨꯝꯗꯨꯒꯤ ꯃꯄꯥꯟꯗ ꯂꯦꯞꯄꯒ ꯂꯩꯔꯝꯃꯤꯅꯤ ꯅꯣꯡ ꯃꯔꯛꯇ꯫ ꯑꯗ ꯃꯣꯏꯅ ꯆꯪꯕꯁꯤꯗ, "ꯅꯣꯏ ꯐꯔꯦ, ꯅꯣꯏꯒꯤ ꯐ꯭ꯂꯦꯠꯇꯣ ꯀꯔꯝꯕꯅꯣ, ꯅꯣꯏꯒꯤ ꯑꯦꯄꯥꯔꯠꯃꯦꯟꯗꯣ ꯎꯠꯂꯣ, ꯑꯗꯨꯒ ꯑꯩꯈꯣꯏ ꯆꯪꯉꯒ ꯌꯦꯡꯉꯁꯦꯅ" ꯃꯣꯏ ꯄꯨꯂꯤꯁ ꯑꯍꯨꯝ, ꯍꯣꯖꯦꯁꯤꯅꯦ, ꯄꯨꯂꯤꯁ ꯑꯅꯤ ꯑꯃꯒ ꯃꯣꯏ ꯑꯍꯨꯝꯁꯦ ꯆꯪꯉꯦ꯫ ꯑꯗꯨꯒ ꯑꯅꯤ ꯑꯃꯅ ꯑꯉꯥꯡꯁꯤꯡꯗꯣ ꯄꯨꯁꯜꯂꯛꯑꯒ ꯃꯣꯏꯒꯤ ꯐ꯭ꯂꯦꯠꯇꯨꯒꯤ, ꯃꯣꯏ ꯑꯄꯥꯔꯠꯃꯦꯟꯗꯨꯒꯤ ꯃꯄꯥꯟꯗ ꯂꯦꯞꯄꯒ ꯂꯩꯃꯤꯟꯅꯔꯦ꯫ ꯂꯩꯔꯒ ꯍꯣꯖꯦꯁꯤꯅ ꯆꯪꯉꯒ ꯃꯣꯏ ꯀꯣꯏꯌꯦꯡ ꯌꯦꯡꯉꯦ꯫ ꯌꯦꯡꯕꯗ ꯀꯩꯝꯐꯧ, ꯍꯥꯏꯗꯤ ꯌꯨꯝꯗꯣ ꯀꯩꯝꯐꯧ ꯇꯧꯔꯝꯗꯦ꯫ ꯑꯗꯨꯒ ꯃꯣꯏꯅ ꯆꯪꯕꯗꯁꯨ ꯃꯩꯗꯣ, ꯃꯣꯏꯅ ꯃꯩꯒ ꯊꯥꯜꯂꯒ ꯆꯪꯉ ꯈꯣꯠꯂꯕꯅꯤꯅ ꯀꯩꯝ ꯌꯦꯡꯉꯤ, ꯀꯩꯝ ꯇꯧꯗꯦ꯫ ꯃꯥꯅ, "ꯅꯣꯏꯅ ꯌꯨꯝꯁꯦ ꯀꯩꯝ ꯇꯧꯗꯦ, ꯀꯩꯗꯧꯔꯒꯦ ꯅꯣꯏꯅ ꯁꯨꯃꯥꯏꯅ, ꯀꯩꯅꯣ, ꯅꯨꯡꯗꯥꯡ ꯑꯍꯤꯡ ꯄꯨꯡ 2ꯁꯤꯗ ꯐꯣꯟ ꯇꯧꯔꯛꯑꯒ ꯑꯩꯈꯣꯏꯒꯤ ꯃꯇꯝ ꯃꯥꯡꯍꯟꯕ ꯈꯣꯠꯄ?" ꯍꯥꯏꯅ ꯁꯥꯎꯔꯒ ꯍꯣꯖꯦꯁꯤꯅ ꯉꯥꯡꯕꯁꯤꯗ, ꯃꯃꯥꯁꯤꯅ ꯍꯥꯏꯁꯦ, ꯃꯩ ꯃꯨꯊꯠꯂꯀꯥꯟꯗ, ꯃꯝꯃꯀꯥꯟꯗꯅ ꯑꯣꯏꯅ ꯇꯧꯔꯛꯄꯅꯤ, ꯑꯗꯨꯗꯨꯅ ꯃꯩ ꯃꯨꯊꯠꯂꯒ ꯌꯦꯡꯕꯤꯌꯨ, ꯑꯩꯈꯣꯏ ꯃꯩ ꯃꯨꯊꯠꯇ꯭ꯔꯗꯤ ꯂꯩꯕ ꯉꯝꯗ꯭ꯔꯦꯅ ꯍꯥꯏꯕꯗꯒꯤ, ꯍꯣꯖꯤꯁꯤꯅ ꯐꯔꯦ ꯑꯗꯨꯗꯤꯅ ꯃꯩꯁꯦ ꯃꯨꯊꯠꯄꯁꯤꯗ, ꯃꯩ ꯃꯨꯊꯠꯄ, ꯍꯦꯛ ꯃꯩ ꯃꯨꯊꯠꯄꯒ ꯃꯣꯏꯒꯤ ꯏꯃꯨꯡꯁꯤꯒꯤ ꯔꯨꯝ ꯈꯨꯗꯤꯡꯁꯤꯗꯒꯤꯅꯦ ꯑꯩꯈꯣꯏꯒꯤ ꯗꯣꯡ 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 ꯍꯥꯏꯅ ꯑꯩꯈꯣꯏꯒꯤ ꯊꯤꯟꯕꯒꯤ ꯕꯦꯡꯒꯤꯡꯒꯤ ꯃꯈꯣꯟꯁꯦ ꯇꯥꯔꯛꯄꯖꯥꯠꯅꯤ꯫ ꯇꯥꯔꯛꯄꯁꯤꯗ ꯃꯣꯏꯁꯦ ꯈꯪꯕꯣꯏ ꯂꯥꯛꯄꯣꯏ ꯍꯥꯏꯗꯤ ꯇꯨꯃꯤꯟ ꯂꯩꯔꯝꯃꯒ ꯃꯈꯣꯟ ꯇꯧꯔꯛꯄꯁꯤꯗ, "ꯀꯩꯅꯣꯅꯦ, ꯃꯩ ꯊꯥꯜꯂꯣ", ꯃꯩ ꯊꯥꯜꯂꯒ ꯃꯣꯏ ꯋꯥꯈꯜꯗ ꯑꯉꯥꯡ ꯑꯃꯒ ꯆꯦꯟꯁꯤꯜꯂꯛꯑꯒ ꯊꯤꯜꯂꯤꯕ ꯖꯥꯠꯂꯥ, ꯃꯣꯏ ꯃꯆꯥꯗꯣ, ꯑꯉꯥꯡꯁꯤꯡ ꯃꯆꯥ ꯌꯥꯎꯕꯅꯤꯅ ꯍꯥꯏꯅ ꯃꯩ ꯊꯥꯜꯂ ꯌꯦꯡꯀꯥꯟꯁꯤꯗ ꯑꯉꯥꯡꯁꯤꯡꯗꯨꯒ ꯃꯃꯥꯗꯨꯒꯗꯤ ꯑꯦꯄꯥꯔꯠꯃꯦꯟꯒꯤ ꯃꯄꯥꯟꯗ ꯂꯦꯞꯄꯒ ꯂꯩꯔꯝꯃꯦ꯫ ꯑꯗꯨꯗꯨꯒ ꯃꯣꯏꯁꯤꯡꯁꯤꯅ ꯎꯕꯁꯤꯗ, "ꯀꯩꯅꯣ ꯍꯧꯖꯤꯛꯀꯤꯗꯨꯕꯨ, ꯍꯧꯖꯤꯛꯀꯤ ꯕꯦꯡꯒꯤꯡ ꯃꯌꯥꯝꯗꯨꯕꯨꯅ" ꯇꯧꯔꯒ, ꯑꯗꯨꯗꯤ ꯑꯝꯇꯪ ꯌꯦꯡꯉꯨꯁꯦꯅ ꯏꯟꯁꯄꯦꯛ ꯇꯧꯒꯦꯅ, ꯍꯧꯖꯤꯛ ꯕꯦꯡꯒꯤꯡ ꯃꯌꯥꯝꯗꯣ ꯑꯣꯏꯅ ꯔꯨꯝꯁꯤꯡꯁꯤꯗ ꯆꯪꯒꯦꯅ ꯌꯦꯡꯒꯦꯅ ꯇꯧꯔꯤꯉꯩꯁꯤꯗ, ꯃꯣꯏꯒꯤ ꯕꯦꯜꯀꯅꯤꯁꯤꯗ ꯑꯩꯈꯣꯏꯒꯤ ꯃꯈꯣꯟ, ꯁ꯭ꯀ꯭ꯔꯤꯃꯤꯡꯒꯤ ꯃꯈꯣꯟ ꯑꯃ ꯇꯥꯔꯛꯑꯦ꯫ ꯍꯥꯏꯗꯤ ꯀꯅꯥꯅꯣꯝꯅ ꯂꯥꯎꯕꯒꯤ, ꯀꯅꯥꯅꯣꯝꯅ ꯂꯥꯎꯔꯒ ꯑꯩꯈꯣꯏꯒꯤ ꯈꯣꯡꯕꯒꯤ ꯃꯈꯣꯟ ꯑꯃ ꯇꯥꯔꯛꯑꯦ꯫ ꯇꯥꯕꯁꯤꯗ, "ꯑꯦ, ꯁꯤꯗꯤ ꯀꯩꯅꯣ, ꯀꯅꯥꯅꯣꯅꯦ? ꯃꯣꯏꯁꯦ ꯀꯩꯅꯣꯝꯃ ꯂꯩꯔꯦ ꯃꯄꯥꯟꯗ" ꯍꯥꯏꯅ ꯃꯣꯏ ꯑꯍꯨꯝꯁꯦ ꯀꯣꯏꯔꯣꯡ ꯀꯣꯏꯔꯣꯡ ꯊꯣꯛꯂꯛꯑꯒ ꯍꯧꯖꯤꯛꯀꯤ ꯊꯣꯡꯁꯦ ꯍꯥꯡꯇꯣꯛꯑꯒ ꯕꯦꯜꯀꯅꯤꯁꯤꯗ ꯌꯦꯡꯕꯁꯤꯗ ꯀꯅꯥꯃꯨꯛ ꯂꯩꯔꯝꯗ꯭ꯔꯦ꯫ ꯂꯩꯇ꯭ꯔꯒ ꯃꯣꯏꯁꯤꯅ ꯀꯣꯏꯊꯤ ꯊꯤꯔꯦ, ꯊꯤꯕꯗꯁꯨ ꯂꯩꯇ꯭ꯔꯦ꯫ ꯂꯩꯇꯕꯗꯒꯤ ꯊꯣꯛꯂꯛꯑꯦ꯫ ꯊꯣꯛꯂꯛꯑꯀꯥꯟꯁꯤꯗ ꯍꯦꯛ ꯆꯪꯉꯛꯄꯁꯤꯗ ꯑꯍꯥꯟꯕ ꯉꯁꯥꯏ ꯂꯩꯔꯝꯗꯕ ꯀꯩꯅꯣꯁꯦ, ꯑꯩꯈꯣꯏꯒꯤ ꯇꯦꯕꯜ ꯑꯃ ꯂꯩ꯫ ꯇꯦꯕꯜꯁꯤꯒꯤ ꯃꯊꯛꯁꯤꯗ ꯕ꯭ꯔꯥꯎꯟ ꯀꯂꯔꯒꯤ ꯑꯩꯈꯣꯏꯒꯤ ꯆꯅꯞ ꯆꯅꯞ ꯂꯥꯎꯕ ꯁ꯭ꯂꯥꯏꯝ ꯍꯥꯏꯇꯥꯔꯦ, ꯑꯉꯥꯡꯅ ꯁꯥꯟꯅꯕ ꯁ꯭ꯂꯥꯏꯝ ꯅꯪ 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 ꯂꯥꯎꯕ ꯑꯃ ꯂꯩꯕꯗꯣ, ꯑꯗꯨꯒꯨꯝꯕ ꯑꯃꯁꯦ ꯂꯩꯔꯝꯃꯒ ꯂꯩꯕꯁꯦ ꯇꯞ ꯇꯞꯅ ꯁꯨꯝ ꯆꯥꯎꯊꯣꯔꯛꯑꯕ ꯖꯥꯠꯅꯤ ꯁ꯭ꯂꯥꯏꯝꯁꯦ꯫ ꯆꯥꯎꯊꯣꯔꯛꯑꯒ ꯃꯣꯏꯅ ꯑꯗꯨꯗꯣ ꯌꯦꯡꯉꯤꯉꯩꯁꯤꯗ ꯍꯧꯖꯤꯛꯀꯤ ꯇꯦꯕꯜꯁꯤꯒꯤ ꯃꯊꯛꯁꯤꯗ ꯎꯄꯨ ꯑꯃ ꯂꯩ꯫ ꯎꯄꯨꯁꯦ ꯀꯩꯅꯣ ꯇꯧꯔꯛꯄꯁꯦ, ꯃꯊꯟꯇ ꯊꯣꯡꯁꯦ ꯄꯥꯛ ꯍꯣꯡꯗꯣꯔꯛꯄꯁꯤꯗ, ꯉꯁꯥꯏꯒꯤ ꯍꯣꯖꯦꯗꯨꯒꯤ ꯃꯃꯥꯏꯗ ꯊꯥꯒꯦ ꯇꯧꯕꯖꯥꯠꯅꯤ꯫ ꯃꯥꯁꯦ, "ꯑꯦ, ꯀꯩꯅꯣ?" ꯇꯧꯔꯒ ꯃꯣꯏꯁꯦ ꯅꯣꯡꯃꯩꯒꯁꯨ ꯂꯣꯏꯅ ꯄꯨꯊꯣꯛꯅꯔꯒ ꯅꯣꯡꯃꯩꯁꯤꯅꯒ ꯇꯧꯔꯒ, ꯈꯩꯁꯤꯗꯤ ꯀꯅꯥꯅꯣ ꯃꯊꯛꯇꯒ ꯂꯣꯠꯂꯤꯔꯥ, ꯍꯧꯖꯤꯛꯀꯤ ꯀꯕꯠꯇꯨꯗ, ꯎꯄꯨꯗꯨꯗ ꯂꯣꯠꯂꯤꯔꯥ ꯍꯥꯏꯅ ꯃꯣꯏꯅ ꯅꯣꯡꯃꯩꯒ ꯄꯨꯊꯣꯛꯑꯒ ꯊꯣꯡꯗꯣ ꯍꯥꯡꯇꯣꯛꯑꯒ ꯀꯅꯥ ꯂꯩꯒꯦꯅ ꯍꯥꯡꯇꯣꯛꯑ ꯌꯦꯡꯕꯁꯤꯗ ꯀꯅꯥꯃꯨꯛ ꯂꯩꯔꯝꯗ꯭ꯔꯦ꯫ ꯑꯗꯨꯗꯤ ꯃꯣꯏ ꯍꯥꯏꯁꯦ, "ꯁꯤꯒꯤ ꯊꯣꯡꯁꯤꯗꯤ ꯅꯨꯡꯁꯤꯠꯁꯨ ꯆꯪꯕꯁꯨ ꯅꯠꯇꯦ, ꯀꯔꯝ ꯍꯥꯏꯅ ꯃꯊꯟꯇ ꯍꯥꯡꯇꯣꯔꯛꯏꯅꯣ?" ꯍꯥꯏꯗꯤ ꯊꯣꯡꯗꯣ ꯃꯣꯏꯅ ꯀꯟꯅ ꯍꯥꯏꯅ ꯊꯤꯡꯖꯤꯜꯂꯀꯥꯟꯗ ꯆꯦꯠꯅ ꯄꯥꯟꯕꯤꯗꯨꯅꯦꯕ, ꯍꯥꯏꯗꯤ ꯊꯣꯡꯗꯣ ꯒꯛ ꯂꯥꯎꯅ ꯇꯧꯔꯒ ꯄꯥꯟꯕꯤꯗꯨꯅꯤ꯫ ꯑꯗꯨ ꯃꯊꯟꯇ ꯑꯩꯈꯣꯏꯒꯤ ꯅꯣꯝꯃꯦ ꯍꯥꯏ, ꯀꯣꯝꯃꯦꯅ ꯃꯊꯟꯇ ꯍꯥꯡꯇꯣꯔꯛꯄꯗꯤ ꯌꯥꯕ ꯅꯠꯇꯦ꯫ ꯀꯔꯝ ꯍꯥꯏꯅ ꯍꯥꯡꯇꯣꯛꯏꯅꯣꯅ ꯈꯟꯅꯔꯒ ꯂꯩꯔꯒ ꯃꯥꯅ ꯔꯤꯄꯣꯔꯠꯁꯦ ꯑꯩ ꯏꯒꯦ ꯈꯣꯠꯀꯦꯅ ꯆꯪꯉꯛꯄꯁꯤꯗ, ꯍꯣꯖꯦꯁꯤꯅ ꯆꯪꯉꯛꯑꯒ ꯑꯩꯅ ꯅꯣꯟꯊꯔꯤꯉꯩꯁꯤꯗ ꯄꯨꯂꯤꯁ ꯑꯃꯁꯤꯅ ꯄꯥꯛꯊꯛꯑꯣ ꯂꯥꯎꯔꯛꯄꯖꯥꯠꯅꯤ, ꯄꯥꯛꯊꯛꯑꯣꯅ꯫ ꯑꯗꯨ ꯃꯥꯁꯨ ꯀꯩꯅꯣꯅꯦꯅ ꯍꯥꯏꯅ ꯇꯧꯔ ꯐꯠ ꯂꯥꯎꯅ ꯄꯥꯛꯊꯕꯁꯤꯗ ꯅꯥꯀꯟꯁꯤꯗꯒꯤ ꯎꯄꯨ, ꯃꯣꯏꯒꯤ ꯃꯦꯇꯜꯒꯤ ꯎꯄꯨ ꯑꯃ ꯂꯩ ꯃꯥꯜꯂꯦ, ꯄꯣꯠ ꯆꯩ ꯍꯥꯞꯅꯕ ꯑꯜꯃꯤꯔꯥ ꯑꯃ꯫ ꯃꯦꯇꯜꯒꯤ ꯎꯄꯨꯒꯤ ꯑꯜꯃꯤꯔꯥꯒꯤ ꯃꯃꯥꯏꯁꯦ ꯀꯟꯅ ꯕꯥꯎ ꯂꯥꯎꯅ ꯍꯦꯛꯇ ꯊꯥꯔꯛꯄꯅꯦ ꯍꯥꯏꯔꯤ꯫ ꯑꯗ ꯀꯔꯤꯒꯨꯝꯕ ꯍꯣꯖꯦꯗꯨꯅꯒ ꯄꯥꯛꯊꯍꯧꯗ꯭ꯔꯕ, ꯃꯥ ꯃꯀꯣꯛ ꯀꯥꯏꯅꯤ ꯍꯥꯏꯕ ꯅꯨꯃꯤꯠꯇꯣ꯫ ꯃꯥ ꯃꯀꯣꯛ ꯀꯥꯏꯔꯒ ꯃꯀꯣꯛꯇꯣ ꯌꯥꯝ ꯊꯤꯅ ꯁꯣꯛꯄꯅꯦ ꯍꯥꯏ, ꯌꯥꯝ ꯂꯨꯝꯕ ꯃꯦꯇꯜꯒꯤ ꯀꯩꯅꯣꯗꯣ꯫ ꯃꯣꯏꯁꯤꯅ ꯑꯗ ꯀꯅꯥꯅꯅꯣ ꯁꯤꯒꯤ ꯃꯦꯇꯜ ꯑꯔꯨꯝꯕꯁꯤꯕꯨ ꯀꯔꯝ ꯍꯥꯏꯅ ꯊꯣꯡꯗꯣ ꯍꯥꯡꯗꯣꯔꯛꯏꯅꯣꯅ ꯃꯣꯏꯁꯨ ꯄꯨꯂꯤꯁꯁꯤꯡꯗꯨꯁꯨ ꯈꯔ ꯈꯔ ꯀꯤꯕ ꯍꯧꯔꯛꯑꯦ, ꯍꯥꯏꯗꯤ ꯃꯣꯏꯁꯨ ꯉꯁꯥꯏ ꯀꯩꯝ ꯊꯥꯖꯔꯝꯗꯕꯗꯣ꯫ ꯑꯗꯨꯒ ꯀꯩꯅꯣꯁꯤꯅ, ꯀꯟꯁꯦꯞꯁꯟꯁꯤꯅ ꯍꯥꯏꯁꯦ, ꯑꯅꯝꯕ ꯑꯦꯛꯇꯤꯚꯤꯇꯤꯁꯦ ꯃꯣꯏꯒꯤ ꯕꯥꯠꯔꯨꯝꯁꯤꯗꯒꯤ ꯇꯧꯏ, ꯕꯥꯠꯔꯨꯝꯁꯤꯗ ꯑꯝꯇ ꯌꯦꯡꯕꯤꯌꯨ ꯈꯣꯠꯂꯣꯅ ꯍꯥꯏꯕꯁꯤꯗ ꯃꯣꯏꯅ ꯐꯔꯦ ꯌꯦꯡꯉꯒꯦꯅ ꯕꯥꯠꯔꯨꯝꯁꯦ ꯌꯦꯡꯕꯁꯦ, ꯕꯥꯠꯔꯨꯝꯁꯦ ꯍꯦꯛ ꯆꯪꯕꯒ ꯃꯣꯏꯅ ꯍꯥꯏꯕꯗꯣ ꯑꯩꯈꯣꯏꯒꯤ ꯑꯥꯏꯁ ꯀꯣꯜ ꯏꯪꯉꯤ ꯈꯪꯕ꯭ꯔꯥ, ꯍꯦꯛꯇ ꯑꯩꯈꯣꯏꯒꯤ ꯅꯤꯡꯊꯝꯊꯥ ꯎꯟ ꯇꯥꯕ ꯑꯏꯪꯕꯗꯣ ꯑꯗꯨꯃꯥꯏꯅ ꯏꯪꯕꯁꯤꯗꯒꯤ ꯄꯨꯂꯤꯁ ꯑꯅꯤ ꯑꯃꯗ, ꯄꯨꯂꯤꯁ ꯑꯃꯗꯤ ꯄꯞ ꯄꯞ ꯊꯣꯛꯈ꯭ꯔꯦꯌꯦ꯫ ꯑꯗꯨꯒ ꯍꯣꯖꯦꯗꯨꯗꯤ ꯆꯤꯐ ꯏꯟꯁꯄꯦꯛꯇꯔꯅꯤꯅ ꯃꯣꯏ ꯃꯃꯥꯡꯗꯁꯨ ꯊꯣꯛ ꯌꯥꯗꯕꯅꯤꯅ ꯃꯥꯅ, "ꯐꯔꯦ, ꯑꯩꯈꯣꯏꯅ ꯃꯇꯦꯡ ꯇꯧꯕ ꯍꯥꯏꯗꯤ ꯉꯝꯗꯧ ꯃꯥꯟꯗ꯭ꯔꯦ ꯅꯣꯏꯒꯤ ꯀꯩꯅꯣꯁꯦ, ꯌꯨꯝꯁꯦ, ꯑꯗꯣ ꯑꯩ ꯔꯤꯄꯣꯔꯠꯇꯗꯤ ꯑꯩꯅ ꯊꯦꯡꯅꯕ ꯈꯣꯠꯄ ꯔꯤꯄꯣꯔꯠꯇꯗꯤ ꯑꯩ ꯏꯔꯒꯦꯅ" ꯃꯥꯅ ꯔꯤꯄꯣꯔꯠꯇ ꯐꯖꯅ ꯏꯌꯦ꯫ ꯃꯣꯏ ꯑꯁꯤꯅ ꯑꯍꯥꯟꯕ ꯃꯣꯏ ꯍꯥꯏꯁꯦ ꯄꯨꯂꯤꯁꯀꯤ ꯔꯤꯄꯣꯔꯠꯇ ꯇꯝꯅꯕꯒꯤ ꯔꯤꯄꯣꯔꯠ ꯏꯕ ꯍꯥꯏꯁꯦ ꯃꯣꯏꯅ ꯐꯥꯔꯁ ꯍꯦꯟ ꯃꯣꯏꯅ ꯊꯦꯡꯅꯕꯅꯤꯅ ꯄꯨꯂꯤꯁꯁꯤꯡꯗꯨꯅ ꯏꯗ ꯌꯥꯗ꯭ꯔꯦ, ꯍꯥꯏꯗꯤ ꯃꯣꯏꯅ ꯁꯨꯃꯥꯏꯅ ꯀꯝꯄ꯭ꯂꯦꯟ ꯂꯥꯛꯄꯅꯤ ꯈꯣꯠꯄꯅꯤꯅ ꯃꯥꯅ ꯔꯤꯄꯣꯔꯠꯁꯦ ꯏꯔꯒ ꯃꯥꯅ ꯐꯣꯟ ꯇꯧꯔꯒ ꯃꯥꯒꯤ ꯗꯤꯁꯄꯦꯆꯁꯤꯗ, ꯍꯥꯏꯗꯤ ꯑꯇꯣꯞꯄ ꯑꯁꯣꯝ ꯅꯥꯀꯟꯗ ꯃꯣꯏꯒꯤ ꯑꯣꯐꯤꯁꯇ ꯄꯨꯂꯤꯁ ꯁ꯭ꯇꯦꯁꯟꯗ ꯂꯩꯍꯧꯔꯤꯕ ꯃꯤꯗꯨꯗꯁꯨ ꯋꯥꯔꯤꯁꯦ ꯆꯞ ꯆꯥꯅ ꯂꯤꯔꯦ꯫ ꯃꯥꯅ ꯆꯞ ꯆꯥꯅꯁꯨ ꯏꯔꯦ ꯁꯤꯒꯤ ꯃꯐꯝꯁꯦ, ꯍꯧꯖꯤꯛꯀꯤ ꯋꯥꯔꯤ ꯊꯣꯛꯈꯤꯕꯁꯤꯡꯁꯦ꯫ ꯑꯗꯨꯒꯤ ꯅꯨꯡꯗꯥꯡꯒꯤ ꯃꯇꯨꯡꯗꯒꯤ ꯃꯣꯏꯁꯦ ꯌꯨꯝꯁꯦ ꯌꯣꯟꯗꯗꯤ ꯂꯩꯕꯗꯣ ꯉꯝꯃꯔꯣꯏ ꯈꯣꯠꯂꯔꯣꯏꯅ ꯃꯣꯏꯁꯦ ꯇꯧꯅꯔꯦ꯫ ꯇꯧꯅꯔꯤꯉꯩꯁꯤꯗ ꯃꯣꯏꯁꯦ ꯑꯗꯨꯝ ꯍꯧꯖꯤꯛꯀꯤ ꯌꯨꯝꯁꯤꯗ ꯇꯝꯅꯕ ꯈꯣꯠꯄ ꯇꯧꯕꯁꯦ, ꯌꯨꯝꯁꯦ ꯌꯣꯟꯅꯕ ꯀꯟꯅ ꯍꯣꯠꯅꯕꯁꯦ, ꯌꯨꯝꯁꯦ ꯄꯥꯛ ꯁꯤꯠꯇꯕꯒꯤ ꯃꯣꯏꯁꯨ ꯎꯄꯥꯏ ꯂꯩꯇꯗꯅ ꯑꯗꯨꯝ ꯇꯝꯅꯕꯁꯤꯒ ꯑꯗꯨꯝ ꯃꯣꯏꯁꯦ ꯂꯩꯔꯒ ꯃꯩ ꯊꯥꯜꯂ ꯊꯥꯜꯂꯒ ꯑꯗꯨꯝ ꯇꯨꯝꯃꯒ, ꯃꯩ ꯊꯥꯜꯂꯒꯗꯤ ꯈꯔ ꯐꯩ ꯍꯥꯏ꯫ ꯃꯣꯏ ꯍꯧꯖꯤꯛꯀꯤ ꯑꯃꯨꯕ ꯎꯕ, ꯃꯈꯣꯟ ꯃꯋꯥ, ꯋꯤꯁꯄꯔꯤꯡꯒꯨꯝꯕ ꯇꯥꯕ ꯈꯣꯠꯄ ꯃꯌꯥꯝꯁꯦ, ꯍꯥꯏꯗꯤ ꯍꯦꯛ ꯍꯦꯛ ꯃꯣꯏꯅ ꯇꯨꯝꯃꯤꯉꯩꯗꯒ ꯕꯥꯠꯔꯨꯝ ꯂꯣꯝꯗꯒꯤ ꯑꯩꯈꯣꯏ ꯁꯣꯝꯗꯒꯤ ꯋꯤꯁꯄꯔꯤꯡꯒ ꯍꯦꯛ ꯇꯥꯕ, ꯑꯗꯨꯒ ꯇꯧꯋꯦ ꯍꯥꯏ꯫ ꯑꯗꯨꯒ ꯉꯁꯥꯏꯒꯤ ꯑꯃ ꯄꯨꯂꯤꯁꯀꯤꯗꯁꯨ ꯑꯃ ꯋꯥꯠꯍꯧꯔꯦ꯫ ꯄꯨꯂꯤꯁꯁꯤꯡꯗꯨꯅ ꯉꯁꯥꯏꯒꯤ ꯀꯩꯅꯣꯁꯦ, ꯃꯣꯏꯅ ꯆꯪꯉꯛꯄꯗ ꯀ꯭ꯔꯣꯁ ꯑꯃ ꯌꯥꯜꯂꯒ ꯂꯩꯔꯝꯃꯤ ꯍꯥꯏ꯫ ꯀ꯭ꯔꯣꯁꯁꯦ ꯃꯣꯏꯅ ꯕꯦꯜꯀꯅꯤꯗꯒꯤ ꯆꯪꯉꯛꯄꯁꯤꯗ ꯉꯁꯥꯏꯒꯤ ꯁ꯭ꯂꯥꯏꯝ ꯎꯔ ꯃꯇꯨꯡꯁꯤꯗ ꯍꯧꯖꯤꯛꯀꯤ ꯀ꯭ꯔꯣꯁꯀꯤꯗ ꯖꯤꯖꯁ ꯑꯃ ꯅꯞꯄ ꯃꯥꯜꯂꯦ꯫ ꯖꯤꯖꯁꯀ ꯀ꯭ꯔꯣꯁꯀꯁꯦ ꯍꯥꯏꯅ ꯁꯦꯠꯇꯣꯛꯅꯔꯒ ꯐꯛꯀꯥꯏꯔꯒ ꯍꯦꯛꯇ ꯑꯩꯈꯣꯏꯒꯤ ꯌꯥꯝ ꯐꯣꯔꯁ ꯌꯥꯝ ꯑꯀꯟꯕ ꯑꯃꯅ ꯁꯨꯃꯥꯏꯅ ꯐꯛꯀꯥꯏꯔꯒ ꯃꯈꯥꯗ ꯂꯪꯊꯔꯒ ꯇꯥ ꯂꯩꯔꯝꯃꯤ꯫ ꯑꯗꯨꯒ ꯉꯁꯥꯏꯒꯤ ꯀ꯭ꯔꯣꯁ ꯊꯦꯠꯂꯝꯕ ꯃꯐꯝꯗꯨꯗ ꯑꯩꯈꯣꯏꯒꯤ ꯈꯨꯖꯤꯟ ꯑꯁꯥꯡꯕ, ꯑꯩꯈꯣꯏ ꯃꯈꯨꯠ ꯈꯨꯖꯤꯟ ꯌꯥꯝ ꯁꯥꯡꯕ ꯍꯥꯏꯇꯥꯔꯦꯅꯦ, ꯑꯗꯨꯒꯨꯝꯕꯅ ꯁꯨꯃꯥꯏꯅ ꯈꯣꯠꯈꯤꯕꯒꯤ ꯁ꯭ꯀ꯭ꯔꯦꯆ ꯃꯥꯔꯛ ꯑꯃꯁꯨ ꯂꯩꯔꯝꯃꯦ, ꯈꯨꯖꯤꯟ ꯀꯩꯅꯣꯝꯁꯨ꯫ ꯑꯗꯨꯁꯨ ꯃꯣꯏꯅ ꯔꯤꯄꯣꯔꯠꯇ ꯏꯔꯦ꯫ ꯍꯥꯏꯗꯤ ꯏꯗ ꯌꯥꯗꯕꯅꯤꯅ ꯃꯣꯏꯅ ꯑꯍꯥꯟꯕꯗꯗꯤ ꯎꯔꯝꯗꯦ, ꯑꯩꯈꯣꯏꯅ ꯁꯨꯃꯥꯏꯅ ꯃꯄꯥꯟꯗ ꯊꯣꯛꯎꯔꯒ ꯆꯪꯉꯛꯄꯗ ꯎꯏ ꯈꯣꯠꯂꯤ, ꯑꯗꯨ ꯏꯗ ꯌꯥꯗꯕꯅꯤꯅ ꯃꯣꯏꯅ ꯏꯔꯦ꯫ ꯏꯔ ꯃꯇꯨꯡꯗ 19 ꯅꯣꯕꯦꯝꯕꯔꯒꯤ 1993, ꯍꯥꯏꯗꯤ ꯃꯥꯅ ꯀꯟꯁꯦꯞꯁꯟꯅ ꯀꯩꯅꯣꯅ, ꯏꯁꯇꯐꯣꯅꯤꯌꯥꯅ ꯁꯤꯕꯒꯤ ꯈꯔ ꯂꯩꯔꯒ ꯃꯣꯏꯒꯤ ꯌꯨꯝꯁꯦ ꯌꯣꯜꯂꯒꯦꯅ ꯀꯟꯅ ꯇꯧꯔꯤꯉꯩꯒꯤ ꯃꯅꯨꯡꯁꯤꯗ, ꯃꯇꯝ ꯃꯅꯨꯡꯁꯤꯗꯅꯤꯀꯣ, ꯁꯤꯗꯩꯗ ꯅꯣꯡꯃ ꯃꯃꯥꯁꯤꯅ ꯊꯕꯛ ꯍꯜꯂꯛꯄꯁꯤꯗ ꯃꯥꯒꯤ ꯃꯆꯥꯅꯨꯄꯤꯒꯤ ꯐꯣꯇꯣꯁꯦ ꯍꯥꯏꯅ ꯎꯞꯄꯒ ꯇꯥ ꯂꯩꯔꯝꯕꯖꯥꯠꯅꯤ ꯃꯥꯒꯤ꯫ ꯑꯗꯨꯗ ꯃꯥꯅ ꯆꯪꯁꯤꯜꯂꯒ ꯃꯆꯥꯅꯨꯄꯤꯒꯤ ꯐꯣꯇꯣꯁꯦ ꯌꯦꯡꯉꯒ ꯁꯨꯝ ꯅꯥꯜꯂꯤꯉꯩꯁꯤꯗ ꯃꯈꯨꯠꯁꯦ ꯄꯣꯛꯄꯖꯥꯠꯅꯤ꯫ ꯃꯥꯁꯦ ꯍꯥꯏꯐꯦꯠꯇꯪ ꯃꯈꯨꯠꯁꯦ ꯌꯥꯝ ꯁꯥꯕ ꯑꯃ ꯄꯣꯛꯂꯛꯄꯗꯤ ꯃꯥꯅ ꯀꯩꯅꯣꯅꯦꯅ ꯃꯥꯅ ꯃꯈꯥꯗ ꯍꯥꯏꯅ ꯇꯦꯕꯜꯗ ꯊꯝꯃꯒ ꯁꯨꯃꯥꯏꯅ ꯇꯧꯔꯒ ꯌꯦꯡꯉꯤꯉꯩꯁꯤꯗ ꯉꯁꯥꯏ ꯑꯦꯁꯇꯐꯣꯅꯤꯌꯥꯒꯤ ꯃꯃꯥꯏꯒꯤ ꯑꯃꯨꯕꯒꯤ ꯀꯩꯅꯣꯁꯦ, ꯍꯧꯖꯤꯛꯀꯤ ꯃꯥꯏ ꯑꯃꯨꯕ ꯑꯃ ꯊꯣꯛꯂꯛꯑꯦ, ꯔꯥꯎꯟ ꯑꯃ ꯑꯣꯏꯅ ꯊꯣꯛꯂꯛꯑꯒ ꯃꯩ ꯑꯣꯏꯅ ꯍꯧꯔꯛꯑꯕ꯫ ꯑꯗꯨꯁꯨ ꯀꯩꯅꯣ ꯃꯅꯨꯡꯁꯤꯗꯅꯤꯀꯣ, ꯃꯣꯏ ꯐꯣꯇꯣꯒꯤ ꯐ꯭ꯔꯦꯝ ꯃꯅꯨꯡꯁꯤꯗ ꯃꯩꯁꯤ ꯃꯊꯟꯇ ꯆꯥꯛꯂꯛꯑꯒ ꯃꯩꯁꯤꯅ ꯑꯦꯁꯇꯐꯣꯅꯤꯌꯥꯒꯤ ꯃꯃꯥꯏꯒꯤ ꯖꯒꯥꯁꯤ ꯃꯊꯟꯇ ꯆꯥꯛꯂꯛꯑꯕ꯫ ꯑꯗꯨꯒ ꯐ꯭ꯔꯦꯝ ꯅꯨꯡꯗꯨꯅ ꯑꯃ ꯀꯩꯝ ꯇꯧꯗꯕꯤꯗ, ꯐ꯭ꯔꯦꯝꯗꯨꯁꯨ ꯀꯩꯝ ꯇꯧꯗꯕꯤꯗ ꯃꯃꯥꯏꯗꯨꯗꯪ ꯆꯥꯛꯑꯒ ꯃꯩꯁꯦ ꯃꯨꯠꯈꯤꯗꯣꯏꯅꯤ꯫ ꯑꯩ ꯐꯣꯇꯣ ꯎꯠꯆꯔꯛꯀꯦ꯫ ꯁꯨꯃꯥꯏꯅ ꯆꯥꯛꯄꯗꯒꯤ ꯃꯃꯥꯁꯤꯅ ꯈꯜꯂꯦ, ꯑꯩꯒꯤ ꯃꯆꯥꯅꯨꯄꯤꯗꯣ ꯃꯥꯅ ꯑꯍꯥꯟꯕ ꯐꯨꯝꯕ ꯃꯇꯝꯗ ꯄꯄꯥꯒꯤ ꯐꯣꯇꯣꯁꯦ ꯍꯥꯞꯍꯧꯗ ꯃꯥꯜꯂꯦ, ꯃꯥꯅ ꯔꯤꯀ꯭ꯋꯦꯁ ꯇꯧꯔꯝꯕꯗꯣ꯫ ꯑꯗꯣ ꯃꯥꯒꯤ ꯕꯣꯗꯤꯁꯦ ꯑꯦꯛꯁ꯭ꯌꯨꯝ ꯇꯧꯔꯒ, ꯍꯥꯏꯗꯤ ꯍꯥꯟꯅ ꯑꯃꯨꯛ ꯂꯧꯊꯣꯛꯑꯒ ꯐꯣꯇꯣꯁꯦ ꯍꯥꯞꯄꯒ ꯐꯨꯝꯕꯤꯔꯒꯦ, ꯑꯗꯨꯒ ꯌꯨꯝꯁꯤꯁꯨ ꯌꯣꯜꯂꯒꯦꯅ ꯃꯣꯏꯅ ꯑꯗꯨꯃꯥꯏꯅ ꯇꯧꯔꯒ ꯃꯌꯨꯝꯁꯦ ꯌꯣꯜꯂꯦ꯫ ꯌꯣꯜꯂꯒ ꯑꯦꯁꯇꯐꯣꯅꯤꯌꯥꯒꯤ ꯀꯨꯁꯦ ꯂꯧꯊꯣꯛꯑꯒ ꯃꯥꯒꯤ ꯀꯨꯁꯤꯗ, ꯃꯥꯏ ꯀꯣꯐꯤꯟꯁꯤꯗ ꯃꯄꯥꯒꯤ ꯐꯣꯇꯣꯁꯦ ꯍꯥꯞꯄꯒ ꯑꯃꯨꯛ ꯅꯧꯅ ꯑꯃꯨꯛ ꯐꯨꯝꯃꯦ꯫ ꯀꯩꯅꯣꯁꯦ, ꯑꯦꯁꯇꯐꯣꯅꯤꯌꯥꯁꯦ ꯐꯨꯝꯕꯗꯒꯤꯅꯤ ꯈꯪꯗꯦ, ꯑꯗꯨꯗꯒꯤꯅꯤ ꯈꯪꯗꯦ, ꯑꯗꯨꯒ ꯃꯣꯏꯅ ꯌꯨꯝꯁꯦ ꯌꯣꯜꯂꯝꯃꯒ ꯍꯣꯡꯗꯣꯛꯈꯤꯕꯗꯒꯤꯅꯤ ꯈꯪꯗꯦ, ꯇꯝꯅꯕ ꯃꯌꯥꯝ ꯀꯩꯀꯩꯗꯣ ꯄꯨꯂꯞ ꯂꯦꯞꯈꯤ ꯍꯥꯏꯌꯦ ꯃꯣꯏꯅ ꯌꯨꯝꯁꯤꯗꯒꯤ ꯆꯠꯈ꯭ꯔ ꯃꯇꯨꯡꯁꯤꯗ꯫ ꯑꯗꯨꯒ ꯍꯧꯖꯤꯛꯀꯤ ꯌꯨꯝꯗꯣ ꯂꯩꯍꯧꯔꯒ ꯍꯣꯡꯖꯤꯟꯕ ꯐꯦꯃꯤꯂꯤꯅꯗꯤ ꯃꯣꯏꯗꯗꯤ ꯑꯗꯨꯒꯨꯝꯕ ꯀꯩꯝ ꯊꯣꯛꯇꯦ ꯈꯣꯠꯇꯦꯅ ꯑꯗꯨꯃꯥꯏꯅ ꯍꯥꯏꯌꯦ꯫ ꯑꯗꯨꯒ ꯃꯣꯏ ꯐꯦꯃꯤꯂꯤꯁꯤꯡꯗꯣ ꯍꯧꯖꯤꯛꯇꯤ ꯀꯗꯥꯏꯗ ꯆꯠꯈ꯭ꯔꯕꯅꯣ ꯈꯪꯗ꯭ꯔꯦꯅ ꯍꯥꯏ꯫ ꯃꯣꯏꯁꯨ ꯑꯗꯨꯝ ꯑꯔꯥꯞꯄ ꯃꯌꯥꯝꯗꯨꯒꯤ ꯃꯤꯗꯤꯌꯥꯒꯤ ꯑꯦꯇꯦꯟꯁꯟ ꯃꯌꯥꯝ, ꯑꯗꯒꯤ ꯃꯣꯏ ꯀꯩꯅꯣ ꯇꯧꯕ ꯃꯌꯥꯝꯗꯒꯤ ꯂꯥꯞꯅ ꯆꯠꯈ꯭ꯔꯒ ꯍꯧꯖꯤꯛꯁꯤ ꯀꯗꯥꯏꯗ ꯂꯩꯔꯕꯅꯣ ꯈꯪꯗꯦ꯫ ꯑꯗꯣ ꯍꯧꯖꯤꯛꯀꯤ ꯃꯥꯒꯤ ꯔꯤꯄꯣꯔꯠꯁꯤꯅꯦ, ꯑꯗꯒꯤ ꯃꯣꯏꯒꯤ ꯅ꯭ꯌꯨꯁꯀꯤ, ꯀꯩꯅꯣ, ꯉꯁꯥꯏꯒꯤ ꯅꯨꯄꯥ ꯑꯃ ꯇ꯭ꯔꯥꯚꯤꯁꯇꯨꯅ ꯅꯝꯕꯒꯤ ꯈꯣꯠꯄꯒꯤ ꯁꯤꯔꯤꯁ ꯇꯧꯕꯅꯦ, ꯁ꯭ꯄꯦꯟꯗ ꯍꯦꯛꯇ ꯑꯩꯈꯣꯏꯒꯤ ꯅꯦꯁꯅꯦꯜ ꯅ꯭ꯌꯨꯁ ꯑꯣꯏꯈ꯭ꯔꯕꯖꯥꯠꯅꯤ ꯃꯣꯏꯒꯤ ꯁꯤꯒꯤ ꯃꯐꯝꯁꯦ꯫ ꯑꯗꯨꯒ ꯃꯤ ꯃꯌꯥꯝꯅꯁꯨ, ꯑꯩꯈꯣꯏ ꯃꯤꯗꯤꯌꯝ ꯃꯌꯥꯝ ꯍꯥꯏꯇꯥꯔꯦꯅꯦ, ꯒꯣꯁ ꯍꯟꯇꯔ ꯃꯌꯥꯝ ꯀꯩꯅꯣꯅꯁꯨ ꯂꯥꯛꯑꯒ ꯃꯣꯏꯁꯦ ꯌꯥꯝꯅꯁꯨ ꯗꯤꯁꯇꯔꯕ ꯇꯧꯕꯤꯕꯗꯒꯤ ꯑꯅꯝꯕꯁꯨ ꯃꯣꯏꯅ ꯍꯣꯡꯕꯅꯦ ꯍꯥꯏ, ꯇꯝꯅꯕꯅꯦ, ꯑꯗꯒꯤ ꯗꯤꯁꯇꯔꯕ ꯇꯧꯕꯅꯦ꯫ ꯑꯗꯨꯃꯥꯏꯅ ꯑꯅꯝꯕ ꯌꯨꯝꯁꯦ ꯌꯣꯜꯂꯒ ꯍꯣꯡꯈ꯭ꯔꯒ ꯏꯁꯇꯦꯐꯣꯅꯤꯌꯥꯗꯣ ꯅꯧꯅ ꯑꯃꯨꯛ ꯃꯄꯥꯒꯤ ꯐꯣꯇꯣ ꯍꯥꯞꯄꯒ ꯐꯨꯝꯈꯤꯕꯗꯒꯤ ꯇꯝꯅꯕ ꯈꯣꯠꯄꯁꯦ ꯂꯣꯏꯅ ꯂꯦꯞꯈ꯭ꯔꯦ ꯑꯅ ꯍꯥꯏ꯫ ꯑꯗꯨ ꯃꯌꯥꯝ ꯀꯔꯤ ꯈꯟꯒꯦ ꯁꯤꯁꯤꯕꯣ? ꯑꯁꯦꯡꯕ ꯇꯝꯅꯔꯤꯕ ꯖꯥꯠꯂꯥ, ꯅꯠꯇ꯭ꯔꯒ ꯅꯨꯄꯤ ꯃꯆꯥꯗꯨꯒꯤ ꯑꯅꯥꯕ ꯑꯃ ꯂꯩꯕꯒꯤ ꯑꯣꯏꯔꯤꯕ꯭ꯔꯥ, ꯅꯠꯇ꯭ꯔꯒ ꯃꯣꯏ ꯐꯦꯃꯤꯂꯤꯁꯤꯡꯗꯨꯅ ꯍꯥꯏꯖꯤꯜꯂꯤꯕ꯭ꯔꯥ? ꯑꯩꯁꯨ ꯈꯪꯗ꯭ꯔꯦ꯫ ꯑꯗꯣ ꯄꯨꯂꯤꯁꯁꯤꯡꯗꯨꯅꯗꯤ ꯔꯤꯄꯣꯔꯠꯇ ꯏꯔꯤꯕꯅꯤꯅ ꯀꯩꯅꯣꯝꯃ ꯊꯧꯗꯣꯛ ꯑꯃ ꯊꯣꯛꯑꯝꯗꯧ ꯃꯥꯜꯂꯦꯅ ꯑꯩꯅ ꯈꯜꯂꯦ꯫ ꯑꯗꯨꯗꯤ ꯃꯇꯥꯡꯁꯤꯗ ꯋꯥꯔꯤꯁꯤ ꯂꯣꯏꯁꯤꯟꯖꯔꯒꯦ꯫ ꯑꯩꯒꯤ ꯋꯥꯔꯤꯁꯤ ꯅꯨꯡꯉꯥꯏꯕꯤꯔꯒꯗꯤ ꯃꯌꯥꯝꯅ ꯁꯤꯌꯔ ꯇꯧꯕꯤꯔꯝꯃꯨ, ꯂꯥꯏꯛ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯑꯗꯨ ꯃꯊꯪꯒꯤ ꯋꯥꯔꯤꯗ ꯑꯃꯨꯛ ꯊꯦꯡꯅꯔꯁꯤꯀꯣ ꯃꯌꯥꯝ꯫ ꯕꯥꯏ꯫